ꯌꯥꯝ ꯌꯥꯝ ꯀꯨꯏꯔꯕꯒꯤ ꯃꯇꯨꯡꯗ, ꯑꯗꯨꯝ ꯈꯤꯇꯪ ꯆꯪꯁꯤꯜꯂꯨꯅꯦ꯫ ꯉꯁꯤ ꯂꯥꯏꯚ ꯁ꯭ꯇ꯭ꯔꯤꯃꯤꯡ ꯑꯃ ꯄꯨꯗꯨꯅ ꯂꯥꯛꯑꯦ꯫ ꯁꯤꯌꯔ ꯌꯥꯒꯗ꯭ꯔꯥ ꯑꯃꯨꯛꯀ? ꯌꯥꯔꯦ, ꯀꯩꯗꯧꯔꯦ? ꯌꯥꯔꯕ? ꯃꯃꯥꯡꯒꯤ ꯑꯩꯈꯣꯏ ꯇ꯭ꯋꯤꯁꯗꯦ, ꯐ꯭ꯔꯥꯏꯗꯦ ꯑꯗꯨꯝ ꯂꯥꯏꯚ ꯂꯩꯕꯗꯣ ꯑꯩꯈꯣꯏ ꯀꯩꯅꯣ ꯇꯧꯈ꯭ꯔꯦ, ꯈꯔ ꯂꯩꯕꯥꯛꯀꯤ ꯏꯔꯥꯡ ꯅꯦꯠ ꯅꯨꯡ ꯊꯤꯡꯕꯗꯒꯤ ꯑꯩꯈꯣꯏ ꯂꯥꯏꯚ ꯊꯥꯈꯤꯗ꯭ꯔꯦ, ꯅꯥꯇꯩ ꯆꯥꯗꯕ ꯈꯔ ꯂꯩꯕꯗꯒꯤ꯫ ꯑꯗꯨꯒ ꯉꯁꯤ ꯑꯃꯨꯛ ꯊꯥꯔꯛꯑꯦ, ꯃꯌꯥꯝꯒ ꯋꯥꯔꯤ ꯋꯥꯇꯥꯏ ꯁꯥꯟꯅꯗꯕꯁꯨ ꯀꯨꯏꯔꯦ꯫ ꯅꯣꯇꯤꯐꯤꯀꯦꯁꯟ ꯂꯥꯛꯇ꯭ꯔꯤꯀꯣ? ꯂꯥꯛꯑꯝꯃꯅꯤ꯫ ꯃꯌꯥꯝ ꯀꯃꯥꯏ ꯀꯃꯥꯏ ꯇꯧꯔꯤ? ꯑꯗꯨꯝ ꯅꯨꯡꯉꯥꯏꯔꯤꯕ꯭ꯔꯥ? ꯎꯅꯗꯕ ꯈꯔ ꯀꯨꯏꯔꯦ ꯃꯌꯥꯝꯒ꯫ ꯉꯁꯤ ꯑꯃꯨꯛ ꯂꯥꯏꯚ ꯑꯃꯃꯨꯛ ꯄꯨꯔꯒ ꯂꯥꯛꯆꯔꯦ꯫ ꯁꯄꯅꯥꯗꯣ ꯉꯁꯤ ꯍꯥꯟꯒꯗ꯭ꯔꯥ? ꯃꯀꯛꯃꯌꯨꯝ ꯐꯔꯨꯛꯅ ꯏꯍꯥꯟ ꯍꯥꯜꯂꯦ ꯉꯁꯤꯗꯤ꯫ ꯃꯀꯛꯃꯌꯨꯝ ꯐꯔꯨꯛ, ꯇꯔꯥꯝꯅ ꯑꯣꯛꯆꯔꯤ꯫ ꯉꯁꯤꯗꯤ ꯅꯦꯠ ꯅꯨꯡꯉꯥꯏꯕ ꯃꯐꯝꯗ ꯂꯩꯔꯕ ꯃꯥꯜꯂꯦꯀꯣ꯫ ꯑꯩ ꯂꯥꯛꯑꯦꯅ ꯏꯍꯥꯟ ꯍꯥꯟꯅ ꯍꯥꯏꯕꯤꯔꯛꯏ꯫ ꯂꯥꯏꯁ꯭ꯔꯝ ꯑꯕꯨꯡꯆꯥꯁꯨ ꯍꯥꯏ ꯀꯩꯃꯤꯅ ꯍꯥꯏꯕꯤꯔꯛꯏ꯫ ꯍꯜꯂꯣ ꯑꯕꯨꯡꯆꯥꯁꯤꯁꯨ ꯉꯁꯤꯗꯤ, ꯅꯍꯥꯟꯈꯩꯗꯤ ꯍꯥꯏꯕꯗꯤ ꯆꯪꯉꯛꯑꯝꯕꯗꯤ ꯌꯥꯏ, ꯉꯟꯅ ꯆꯪꯉꯛꯄ ꯎꯗꯕ ꯃꯤ ꯑꯃꯅꯤ, ꯑꯗꯣ ꯉꯁꯤꯗꯤ ꯍꯧꯕꯒ ꯑꯗꯨꯝ ꯆꯪꯕꯤꯔꯛꯑꯦ, ꯇꯔꯥꯝꯅ ꯑꯣꯛꯆꯔꯤ꯫ ꯑꯟꯖꯤꯂꯥ ꯂꯥꯏꯁ꯭ꯔꯝ, ꯍꯜꯂꯣ ꯁꯤꯁꯇꯔ ꯑꯅꯤꯅ ꯊꯝꯕꯤꯔꯛꯑꯦ꯫ ꯑꯟꯖꯤꯂꯥ, ꯇꯔꯥꯝꯅ ꯑꯣꯛꯆꯔꯤ, ꯀꯨꯏꯔꯦ ꯎꯗꯕ꯫ ꯑꯦꯝ ꯁꯂꯥꯝ, ꯑꯦꯝ ꯁꯂꯥꯝ, ꯆꯥꯛ ꯆꯥꯔꯕꯣ ꯍꯪꯕꯤꯔꯛꯑꯦ꯫ ꯆꯥꯛ ꯆꯥꯖꯔꯛꯑꯦ꯫ ꯑꯩꯁꯨ ꯆꯥꯖꯔꯦ꯫ ꯃꯀꯛꯃꯌꯨꯝ ꯐꯔꯨꯛ ꯍꯥꯏꯁꯦ ꯅꯦꯠ ꯌꯥꯕ ꯃꯐꯝꯗ ꯂꯩꯔꯦ ꯍꯥꯏꯕ ꯃꯥꯜꯂꯦꯀꯣ ꯉꯁꯤꯗꯤ꯫ ꯌꯨꯅꯤꯛ ꯒꯦꯃꯔ, ꯅꯦꯠ ꯍꯥꯡꯕꯁꯦ ꯅꯨꯡꯉꯥꯏꯕ꯭ꯔꯣ? ꯍꯥꯡꯕ ꯍꯥꯡꯗꯕ ꯆꯞ ꯃꯥꯟꯅꯩꯌꯦ, ꯅꯦꯠꯁꯤꯒꯤ ꯃꯍꯨꯠꯇ ꯏꯔꯥꯡꯁꯦ ꯑꯣꯏꯅ ꯂꯣꯏꯁꯤꯟꯕꯤꯈ꯭ꯔꯒꯗꯤ ꯑꯗꯨꯅ ꯍꯦꯟꯅ ꯅꯨꯡꯉꯥꯏꯒꯅꯤ꯫ ꯀꯩꯃꯤ ꯍꯤꯡꯂꯔꯣꯏꯗ꯭ꯔꯥ? ꯋꯥꯔꯤ ꯃꯈꯥ ꯈꯪꯃꯤꯟꯅꯁꯦ꯫ ꯑꯗꯨꯝ ꯉꯥꯏꯕꯤꯔꯝꯃꯣ꯫ ꯖꯕꯤꯔ ꯈꯥꯟ, ꯍꯥꯏ ꯁꯣꯅꯝ ꯍꯥꯏꯕꯤꯔꯛꯏ, ꯍꯜꯂꯣ꯫ ꯑꯍꯤꯜ, ꯑꯩ ꯂꯥꯛꯑꯦꯅ ꯍꯥꯏꯔꯛꯏ, ꯇꯔꯥꯝꯅ ꯑꯣꯛꯆꯔꯤ꯫ ꯍꯥꯏ ꯑꯅꯗꯔ ꯁꯤꯁꯇꯔ꯫ ꯖꯕꯤꯔ ꯈꯥꯟꯅꯅꯦ, ꯑꯩꯒꯤꯗ ꯍꯥꯏꯔꯒ ꯑꯅꯗꯔ ꯁꯤꯁꯇꯔ ꯑꯃꯨꯛ ꯂꯥꯛꯑꯦ꯫ ꯏꯆꯦꯅꯤ ꯀꯔꯤ ꯃꯊꯦꯜ ꯆꯥꯔꯒꯦ? ꯑꯃꯔꯖꯤꯠ, ꯑꯩꯗꯤ ꯁꯧꯒ꯭ꯔꯤ ꯊꯣꯡꯕ ꯆꯥꯏꯌꯦ꯫ ꯂꯥꯏꯚ ꯊꯥꯗꯧ ꯅꯨꯃꯤꯠꯁꯦ ꯁꯨꯃꯥꯏꯅ ꯑꯆꯝꯕ ꯆꯥꯕ ꯅꯨꯃꯤꯠꯁꯦ ꯍꯦꯛꯇ ꯇꯥꯏ꯫ ꯑꯩꯗꯤ ꯉꯁꯤꯗꯤ ꯌꯦꯟ ꯊꯣꯡꯕ ꯆꯥꯔꯦ꯫ ꯑꯗꯨꯗꯤ ꯆꯝꯗ꯭ꯔꯦꯀꯣ? ꯑꯗꯨꯗꯤ ꯆꯔꯥ ꯋꯥꯜꯂꯒ ꯑꯣꯏꯅ ꯂꯥꯛꯑꯦꯕ ꯉꯔꯥꯡꯗꯤ꯫ ꯂꯣꯡ ꯇꯥꯏꯝ ꯅꯣ ꯁꯤ ꯆꯅꯨ ꯍꯥꯏꯌꯦ꯫ ꯑꯣ, ꯑꯦꯗꯤꯇꯔ ꯁꯂꯤꯃꯨꯗꯤꯟ꯫ ꯑꯁꯦꯡꯕ ꯎꯅꯗꯕꯁꯦ ꯀꯨꯏꯔꯦ꯫ ꯇꯣꯟꯗꯣꯟꯕꯅꯁꯨ ꯍꯥꯏꯀꯣ, ꯎꯅꯗꯕ ꯀꯨꯏꯔꯦ꯫ ꯀꯨꯏꯔꯦ꯫ ꯀꯨꯏꯔꯦ ꯑꯁꯦꯡꯕꯩ꯫ ꯏꯔꯥꯡꯗꯨꯅ ꯑꯗꯩꯗꯤ ꯅꯦꯠꯇꯨ ꯊꯤꯡꯖꯤꯟ ꯂꯩꯕꯅꯤꯅ ꯂꯥꯏꯚ ꯊꯥꯕꯗꯣ ꯁꯨꯝ ꯅꯨꯡꯉꯥꯏꯇꯕꯗꯣ ꯑꯗꯨꯗꯨꯒꯤꯅꯤꯗ꯫ ꯑꯩꯈꯣꯏꯅ ꯂꯥꯏꯚ ꯊꯥꯅꯤ, ꯃꯌꯥꯝꯁꯨ ꯀꯩꯁꯨ ꯆꯪꯉꯛꯑꯔꯣꯏꯕ ꯑꯗꯨꯗꯗꯤ, ꯑꯗꯨꯗꯨꯅꯅꯦ꯫ ꯅꯦꯠ ꯊꯤꯡꯉꯒꯁꯨꯀꯣ, ꯏꯔꯥꯡꯁꯤꯗꯪ ꯐꯔꯗꯤ ꯐꯒꯗꯕ꯫ ꯐꯒꯗꯕ꯫ ꯁꯨꯝ ꯑꯩꯈꯣꯏ ꯍꯧꯖꯤꯛ ꯅꯦꯠ ꯍꯥꯡꯉꯛꯑꯦ ꯍꯥꯡꯉꯛꯇꯦ ꯍꯥꯏꯕꯒꯤ ꯈꯦꯠꯅꯕ ꯀꯩꯝꯇ ꯂꯩꯇꯦ꯫ ꯅꯦꯠꯁꯤꯒꯤ ꯃꯍꯨꯠꯇ ꯀꯩꯅꯣ ꯑꯣꯏꯅ, ꯏꯔꯥꯡꯁꯤ ꯑꯣꯏꯅ ꯅꯦꯝꯊꯕꯤꯔꯛ ꯇꯥꯔꯒꯗꯤ ꯌꯥꯝ ꯅꯨꯡꯉꯥꯏꯒꯗꯕꯅꯤ꯫ ꯊꯥꯒꯠꯆꯔꯤ ꯊꯧꯔꯝ ꯄꯥꯡꯊꯣꯛꯄꯤꯔꯤꯕ ꯑꯅꯤꯃꯛꯄꯨꯅ ꯄ꯭ꯔꯦꯝꯖꯤꯠ ꯂꯥꯏꯁ꯭ꯔꯝꯅ ꯊꯝꯕꯤꯔꯛꯏ꯫ ꯄ꯭ꯔꯦꯝꯖꯤꯠꯄꯨꯁꯨ ꯑꯩꯈꯣꯏꯒꯤ ꯃꯥꯏꯀꯩꯗꯒꯤ ꯇꯔꯥꯝꯅ ꯑꯣꯛꯆꯔꯤ꯫ ꯀꯔꯤ ꯃꯊꯦꯜ ꯆꯥꯔꯕꯣ? ꯀꯔꯤ ꯃꯊꯦꯜ ꯆꯥꯔꯕꯣ ꯉꯁꯥꯏꯒꯤꯗꯣ? ꯅꯪꯅ ꯁꯧꯒ꯭ꯔꯤ ꯍꯥꯏꯕꯀꯣ, ꯑꯩꯅ ꯌꯦꯟ ꯊꯣꯡꯕ ꯆꯥꯔꯛꯑꯦ꯫ ꯀꯔꯝꯕ ꯀꯃꯦꯟ ꯑꯣꯏꯗꯣꯏꯅꯣ ꯈꯪꯗ꯭ꯔꯦ ꯅꯪꯒꯤꯁꯦ꯫ ꯅꯅꯥꯎ ꯁꯥꯐꯝꯅ "ꯎꯝ" ꯍꯥꯏꯌꯦ꯫ ꯀꯣ, ꯀꯔꯝꯕꯩꯅꯣ ꯈꯪꯗꯦ꯫ ꯍꯥꯏ ꯆꯦ, ꯑꯅꯤ ꯎꯗꯕ ꯀꯨꯏꯔꯦ꯫ ꯅꯨꯡꯉꯥꯏꯔꯤꯕ꯭ꯔꯣ ꯆꯦ? ꯅꯨꯡꯉꯥꯏꯔꯤꯌꯦ ꯑꯕꯦꯝ꯫ ꯑꯉꯥꯎꯕ ꯍꯥꯏꯕꯗꯣ ꯑꯣꯏꯔꯦ ꯑꯩꯗꯤ ꯄꯨꯄꯨ ꯐꯣꯛ ꯇꯤꯚꯤꯒꯤ ꯂꯥꯏꯚꯇ꯫ ꯃꯀꯛ ꯃꯌꯨꯝ ꯐꯨꯔꯨꯞꯀꯤ ꯁꯥꯍꯤꯇ꯭ꯌ ꯀꯩꯀꯥ ꯁꯨꯃꯥꯏꯅ ꯑꯗꯨꯝ ꯃꯥ ꯑꯗꯨꯝ ꯂꯥꯏꯚ ꯈꯨꯗꯤꯡꯒꯤ ꯍꯥꯏꯔꯛꯄꯅꯦ꯫ ꯑꯗꯨꯝ ꯂꯦꯞꯇꯅꯁꯨ ꯁꯨꯝ ꯑꯗꯨꯝ ꯁꯔꯨꯛ ꯌꯥꯕꯤꯌꯦꯀꯣ꯫ ꯌꯥꯕꯤꯌꯦ, ꯌꯥꯕꯤꯌꯦ, ꯑꯗꯨꯝ ꯆꯪꯉꯛꯑꯦ꯫ ꯑꯗꯨꯒ ꯑꯩꯈꯣꯏꯒꯤ ꯂꯥꯏꯚ ꯁ꯭ꯇ꯭ꯔꯤꯃꯤꯡ ꯈꯨꯗꯤꯡꯒꯤ ꯑꯗꯨꯝ ꯌꯥꯎꯕ ꯍꯥꯏꯇꯥꯔꯦ ꯃꯥꯁꯦ꯫ ꯑꯗꯨꯃꯥꯏꯅ ꯑꯣꯏ꯫ ꯏꯔꯥꯡꯁꯦ ꯀꯃꯥꯏ ꯀꯃꯥꯏ ꯂꯦꯟꯕꯤꯔꯤꯒꯦ ꯏꯆꯦ ꯍꯣꯏꯗꯤ? ꯀ꯭ꯔꯤꯀꯦꯠ ꯋꯥꯔꯜ ꯑꯅ ꯌꯨꯖꯔꯅꯦꯝ ꯂꯩꯕ ꯑꯃꯅ ꯍꯪꯕꯤꯔꯛꯄꯅꯦ꯫ ꯀꯃꯥꯏꯅ ꯂꯦꯜꯂꯨꯅꯤ ꯑꯗꯨꯝ? ꯏꯔꯥꯡꯁꯦ ꯏꯕꯥꯅꯤꯗꯤ ꯑꯗꯨꯝ ꯍꯥꯏꯕꯅꯤ, ꯆꯤꯡꯌꯥ ꯅꯛꯄ ꯃꯐꯝ ꯑꯣꯏꯕꯅꯤꯅꯀꯣ꯫ ꯉꯥꯛꯇꯅꯦꯕꯀꯣ, ꯀꯩꯅꯧꯒ ꯀꯥꯡꯃꯣꯟꯒꯁꯦꯀꯣ꯫ ꯑꯗꯨꯅ ꯃꯅꯤꯡꯗ ꯑꯃ ꯏꯔꯥꯡ ꯍꯧꯔꯛꯄꯗ ꯑꯗꯨꯝ ꯀꯔꯦꯟꯗꯤ ꯑꯗꯨꯝ ꯂꯩꯅꯗꯣꯏꯅꯦ, ꯄꯥꯛ ꯀꯥꯟꯅꯗꯣꯏꯕ꯫ ꯈꯔ ꯑꯗꯨꯝ ꯆꯦꯛꯁꯤꯟꯅ ꯑꯗꯨꯃꯥꯏꯅ ꯇꯧꯔꯒ ꯑꯗꯨꯝ ꯂꯩꯔꯦ꯫ ꯃꯌꯥꯝꯁꯨ ꯑꯗꯨꯝ ꯆꯦꯛꯁꯤꯟꯅ ꯂꯩꯕꯤꯌꯨꯀꯣ꯫ ꯌꯥꯝ ꯅꯨꯡꯁꯤꯌꯦ, ꯅꯅꯥꯎ ꯁꯥꯄꯝꯅ ꯊꯝꯕꯤꯔꯛꯑꯦ, thank you. ꯀꯩꯃꯤ ꯍꯤꯡꯂꯛꯄ ꯅꯨꯃꯤꯠꯇ ꯌꯦꯟꯁꯥꯡ ꯑꯍꯥꯎꯕ ꯆꯥꯒꯅꯤ, ꯀꯩꯃꯤ ꯍꯤꯡꯗ꯭ꯔꯤꯐꯥꯎ ꯆꯥꯔꯔꯣꯏꯅ ꯖꯕꯤꯔ ꯈꯥꯟꯅ ꯊꯝꯕꯤꯔꯛꯑꯦ꯫ ꯍꯣꯏ, ꯑꯗꯨꯗꯤ ꯀꯩꯃꯤꯁꯦ ꯌꯥꯝ ꯊꯨꯅ ꯍꯤꯡꯍꯟꯗ ꯌꯥꯔꯣꯏꯗꯧꯔꯤ, ꯍꯥꯏꯕꯗꯤ ꯏꯟꯖꯥꯡ ꯑꯍꯥꯎꯕ ꯆꯥꯗꯅ ꯀꯨꯏꯅ ꯂꯩꯕꯁꯨ ꯌꯥꯄꯣꯟꯇꯦ, ꯉꯥꯏꯃꯤꯟꯅꯔꯁꯤ꯫ ꯆꯥꯛ ꯆꯥꯔꯕꯅ ꯊꯝꯃꯛꯏ, ꯆꯥꯛ ꯆꯥꯖꯔꯛꯑꯦ꯫ ꯑꯗꯨꯒ ꯂꯥꯏꯚ ꯊꯥꯕꯤꯔꯛꯄꯁꯦ ꯌꯥꯝ ꯅꯨꯡꯉꯥꯏꯖꯩ, thank you ꯍꯥꯏ꯫ ꯆꯦ ꯁꯣꯅꯝ, ꯑꯅꯧꯕ ꯋꯥꯔꯤꯁꯨ ꯊꯥꯒꯠꯄꯤꯔꯛꯑꯣ, ꯌꯨꯅꯤꯛ ꯒꯦꯃꯔ꯫ ꯍꯣꯏ, ꯑꯅꯧꯕ ꯋꯥꯔꯤ ꯑꯗꯨꯝ ꯊꯥꯒꯠꯆꯔꯛꯀꯦ꯫ ꯀꯩꯅꯣ, ꯍꯦꯔꯥꯆꯟꯗ꯭ꯔꯁꯨ ꯑꯗꯨꯝ ꯌꯦꯡꯕꯤꯌꯨꯀꯣ ꯃꯌꯥꯝ꯫ ꯍꯦꯔꯥꯆꯟꯗ꯭ꯔꯁꯨ ꯑꯩꯈꯣꯏꯗꯤ ꯍꯧꯖꯤꯛ ꯑꯗꯨꯝ ꯍꯥꯞꯄꯤꯕꯅꯦ꯫ ꯑꯗꯨꯒ ꯃꯔꯨ ꯑꯣꯏꯅ ꯑꯩꯈꯣꯏ ꯀꯩꯃꯤ ꯁꯤꯖꯟ 6ꯁꯦ ꯂꯣꯏꯒꯗꯧꯔꯦ꯫ ꯀꯩꯃꯤ ꯁꯤꯖꯟ 6 ꯂꯣꯏꯔꯛꯑꯀꯥꯟꯗ ꯀꯩꯅꯣ, ꯑꯅꯧꯕ ꯋꯥꯔꯤ, ꯌꯥꯝ ꯅꯨꯡꯉꯥꯏꯒꯗꯕ ꯋꯥꯔꯤ ꯑꯃꯃꯨꯛ ꯄꯨꯔꯒ ꯂꯥꯛꯑꯅꯤ꯫ ꯋꯥꯔꯤꯗꯣ ꯑꯩꯈꯣꯏꯒꯤ ꯐꯨꯡꯒꯥ ꯋꯥꯔꯤ, ꯍꯥꯏꯕꯗꯤ ꯊꯥꯏꯅꯒꯤ ꯀꯩꯅꯣ, ꯐꯣꯛ ꯇꯦꯜꯒꯁꯨ ꯈꯔ ꯃꯔꯤ ꯂꯩꯅꯕ, ꯑꯗꯨꯒ ꯊ꯭ꯔꯤꯂꯔ ꯑꯣꯏ ꯀꯩ ꯑꯣꯏ ꯂꯥꯏ ꯇꯤꯟꯒꯤ ꯑꯗꯨꯃꯥꯏꯅꯁꯨ ꯌꯥꯎꯕ, ꯃꯃꯤꯡꯅ ꯇꯤꯟꯄꯨꯕꯤ ꯂꯥꯏꯄꯨꯕꯤ ꯑꯅ ꯋꯥꯔꯤ ꯑꯃꯈꯛ ꯁꯦꯝꯅꯕ ꯑꯩꯈꯣꯏ ꯂꯣꯏꯅ ꯂꯣꯏꯔꯦ꯫ ꯁꯥꯟꯅꯒꯗꯕ ꯑꯥꯔꯇꯤꯁ ꯑꯗꯩꯗꯤ ꯋꯥꯔꯤ ꯄꯨꯡꯅꯧ ꯅꯧꯕ ꯉꯥꯛꯇꯅꯦ꯫ ꯍꯟꯗꯛꯇꯤ ꯗꯕꯤꯡ ꯑꯥꯔꯇꯤꯁꯁꯨ ꯑꯅꯧꯕ ꯉꯥꯛ ꯑꯣꯏꯒꯅꯤ꯫ ꯄꯣꯠꯁꯪꯕꯝ ꯇꯣꯝꯕ ꯂꯤꯒꯦꯁꯤ ꯊꯤꯌꯦꯇꯔꯅ ꯊꯤꯌꯦꯇꯔ ꯒ꯭ꯔꯨꯞ ꯑꯃ ꯂꯩꯕꯅꯤ, ꯊꯤꯌꯦꯇꯔ ꯑꯃ ꯂꯩꯕꯅꯦ꯫ ꯃꯥꯒꯤ ꯇꯤꯝꯁꯤꯡ, ꯃꯣꯏꯒꯤ ꯇꯤꯝꯁꯤꯡꯅ ꯁꯥꯟꯅꯒꯗꯕꯅꯦ ꯇꯤꯟꯄꯨꯕꯤ ꯂꯥꯏꯄꯨꯕꯤꯁꯦ꯫ ꯑꯗꯣ ꯋꯥꯔꯤꯅ ꯀꯩꯅꯣꯅ, ꯃꯣꯏꯔꯥꯡꯊꯦꯝ ꯅꯤꯇꯤꯁ ꯀꯨꯃꯥꯔꯅ ꯋꯥꯔꯤ ꯏꯕꯅꯦ꯫ ꯑꯗꯨꯒ ꯃꯃꯥꯡꯗ ꯃꯣꯏꯒꯤꯁꯦ ꯄ꯭ꯂꯦ ꯁꯥꯟꯁꯨ ꯁꯥꯟꯅꯈ꯭ꯔꯕꯅꯦ꯫ Festival of Folk Narrative Arts and Kangla Theatre Marathon ꯑꯅ ꯑꯃ ꯍꯟꯗꯛꯇ MDU ꯍꯣꯜꯗ ꯎꯠꯈꯤꯕꯗꯣ, ꯑꯗꯨꯗꯩꯗ ꯁꯥꯟꯅꯈ꯭ꯔꯕꯅꯦ, ꯀꯦꯅꯁ ꯀꯩꯁꯥꯝꯅ ꯗꯥꯏꯔꯦꯛꯁꯟ ꯇꯧꯔꯀꯥꯟꯗ꯫ ꯑꯗꯨꯒꯤ ꯁ꯭ꯇꯣꯔꯤꯗꯣ ꯑꯩꯈꯣꯏꯅ ꯑꯦꯅꯤꯃꯦꯁꯟ ꯑꯣꯟꯊꯣꯛꯑꯀꯥꯟꯗ ꯑꯃꯨꯛ ꯄꯨꯄꯨ ꯇꯤꯚꯤꯗ, ꯑꯩꯈꯣꯏ ꯄꯨꯄꯨ ꯐꯣꯛ ꯇꯤꯚꯤꯗ ꯃꯌꯥꯝꯗ ꯌꯦꯡꯕ ꯐꯪꯍꯟꯒꯅꯤ꯫ ꯑꯗꯨꯛꯀꯤ ꯃꯇꯤꯛ ꯌꯥꯝ ꯅꯨꯡꯉꯥꯏꯕ ꯑꯅꯧꯕ ꯃꯍꯥꯎ ꯑꯃ ꯐꯪꯒꯅꯤꯅ ꯈꯜꯂꯦ꯫ ꯃꯌꯥꯝ ꯑꯗꯨꯝ ꯉꯥꯏꯕꯤꯔꯝꯃꯣ꯫ ꯑꯗꯨꯁꯨ ꯀꯩꯃꯤ ꯍꯦꯛ ꯂꯣꯏꯕꯒ ꯑꯊꯨꯕ ꯃꯇꯝꯗ ꯄꯨꯗꯨꯅ ꯂꯥꯛꯆꯒꯦ꯫ ꯀꯃꯦꯟ ꯃꯈꯥ ꯄꯥꯔꯁꯤꯀꯣ꯫ ꯍꯣꯏ꯫ ꯃꯀꯛ ꯃꯌꯨꯝ ꯐꯥꯔꯨꯛꯅ, "ꯑꯩ ꯉꯁꯤꯗꯤ ꯅꯤꯡꯊꯧꯈꯣꯡꯗ ꯂꯩꯔꯤꯌꯦ ꯍꯧꯖꯤꯛ" ꯍꯥꯏꯌꯦ꯫ ꯑꯣ ꯍꯩꯃꯥ, ꯑꯗꯨꯗꯤ ꯑꯩꯈꯣꯏ ꯁꯤꯒ ꯑꯗꯨꯝ ꯅꯛꯅꯔꯦ, ꯁꯣꯝꯗ ꯂꯥꯛꯄꯒꯤ ꯂꯥꯏꯟꯗ ꯑꯗꯨꯝ꯫ ꯑꯗꯨꯅꯅꯦ ꯀꯩꯅꯣ ꯍꯥꯏꯁꯦ, ꯅꯦꯠ ꯅꯦꯠꯁꯦ ꯌꯥꯕꯁꯦ꯫ ꯐꯠ ꯂꯥꯎꯅ ꯌꯥꯅ ꯆꯪꯉꯛꯏꯁꯦ꯫ ꯍꯣꯏ꯫ ꯅꯍꯥꯟꯈꯩꯁꯨ ꯆꯪꯕꯨꯗꯤ ꯆꯪꯉꯛꯑꯝꯒꯅꯦꯕꯀꯣ, ꯑꯗꯣ ꯁꯨꯝ ꯅꯦꯠ ꯅꯨꯡꯉꯥꯏꯇꯕꯒꯤ ꯑꯣꯏꯔꯝꯒꯅꯦꯕ, ꯁꯦꯀꯦꯟꯒꯨꯝꯕꯒ ꯇꯥꯕ ꯑꯗꯨꯝ꯫ ꯍꯣꯏ, ꯍꯣꯏ꯫ ꯆꯪꯕꯨꯗꯤ ꯑꯗꯨꯝ ꯆꯪꯉꯛꯄ, ꯑꯗꯨꯁꯨ ꯍꯦꯛ ꯑꯍꯥꯟꯕꯗꯒ ꯆꯪꯉꯛꯄꯗꯣ ꯉꯁꯤꯁꯦ ꯑꯣꯏꯌꯦꯕ꯫ ꯂꯩꯀꯥꯟꯗꯒꯨꯝꯕꯒ ꯃꯤꯅꯒ ꯍꯦꯟꯕꯒꯨꯝꯕ꯫ ꯆꯦ, ꯀꯩꯃꯤ ꯁꯤꯖꯟ 6ꯀꯤ 13 ꯏꯄꯤꯁꯣꯗ ꯍꯣꯔꯦꯟ ꯊꯥꯔꯛꯇꯣꯏ ꯅꯠꯇ꯭ꯔꯥ? ꯁꯨꯁꯤꯄ꯭ꯔꯤꯌꯥ ꯂꯥꯏꯁ꯭ꯔꯝ, ꯉꯁꯤꯗꯤ ꯑꯩꯈꯣꯏ ꯍꯥꯏꯕ ꯉꯝꯖꯗꯦ꯫ ꯍꯣꯏ, ꯇꯤꯚꯤꯗ ꯀꯥꯇꯤ ꯍꯥꯄꯛꯀꯗꯕ ꯃꯥꯜꯂꯦ, ꯑꯗꯨꯒ ꯌꯨꯇ꯭ꯌꯨꯕꯀꯤ ꯑꯣꯏꯅꯗꯤ ꯉꯁꯤꯃꯛꯇꯤ ꯌꯦꯡꯕ ꯐꯪꯈꯤꯔꯣꯏ, ꯑꯗꯨꯕꯨ ꯍꯌꯦꯡꯗꯤ ꯑꯗꯨꯝ ꯁꯣꯏꯗꯅ ꯎꯕ ꯐꯪꯕꯤꯔꯒꯅꯤ꯫ ꯑꯩꯗꯤ ꯆꯅꯨꯅ ꯂꯥꯏꯚ ꯊꯥꯔꯛꯇ꯭ꯔꯗꯤ ꯌꯦꯡꯗꯦ, ꯅꯍꯥꯟ ꯅꯪ ꯌꯥꯎꯗꯦ ꯑꯗꯨꯅ ꯑꯩ ꯌꯦꯡꯗꯦ꯫ ꯑꯦꯗꯤꯇꯔ ꯁꯂꯤꯃꯨꯗꯤꯟ꯫ ꯍꯣꯏ, ꯑꯩ ꯑꯗꯨꯝ ꯌꯥꯎꯔꯛꯀꯦ, ꯑꯗꯨꯝ ꯄꯨꯟꯅ ꯑꯗꯨꯝ ꯌꯦꯡꯕꯤꯌꯨ꯫ ꯏꯆꯦ ꯀꯩꯃꯤ ꯌꯦꯡꯗꯕ ꯀꯨꯏꯔꯦꯗ ꯍꯥꯏ꯫ ꯅꯃꯥꯏꯔꯛꯄꯝ ꯔꯣꯕꯤꯟꯁꯟ, ꯍꯌꯦꯡꯗꯤ ꯌꯦꯡꯉꯅꯤ꯫ ꯍꯌꯦꯡ ꯉꯥꯏꯔꯝꯃꯣ꯫ ꯆꯦ ꯁꯣꯅꯝ ꯌꯥꯝ ꯅꯨꯡꯁꯤꯌꯦ ꯍꯥꯏ꯫ Thank you. ꯃꯌꯥꯝꯁꯨ ꯀꯧꯋꯦꯅ ꯆꯤꯆꯦ ꯑꯗꯨꯝ ꯀꯧꯏ, ꯑꯗꯣ ꯁꯣꯅꯝ ꯀꯧꯕꯗ ꯅꯨꯡꯉꯥꯏꯖꯗꯦꯅ ꯍꯥꯏꯕꯤꯔꯛꯑꯦ, ꯑꯗꯣ ꯀꯩꯁꯨ ꯀꯥꯏꯗꯦꯗ, ꯑꯗꯨꯝ ꯑꯩꯈꯣꯏꯁꯨ ꯀꯩꯅꯣ ꯆꯞ ꯆꯥꯅ ꯆꯍꯤ ꯈꯪꯗꯕꯒꯤ ꯉꯥꯛꯇꯅꯤꯅ ꯃꯤꯡ ꯑꯗꯨꯝ ꯀꯧꯕ ꯈꯣꯠꯄ ꯁꯨꯃꯥꯏꯅ ꯑꯗꯨꯝ ꯌꯥꯎꯔꯤ꯫ ꯁꯤꯒꯤꯗꯤ ꯀꯩꯁꯨ ꯀꯥꯏꯗꯦ꯫ ꯑꯅꯗꯔ ꯁꯤꯁꯇꯔ, ꯑꯩꯒꯤ ꯃꯤꯡ ꯑꯦꯂꯤꯁꯥ ꯀꯣꯏꯖꯝ, ꯑꯩꯅ ꯀꯥꯃꯣꯡꯗꯒꯤ꯫ ꯃꯥꯅꯦ꯫ ꯍꯤꯗꯥꯝ ꯗꯅꯦꯁꯣꯔꯤ, ꯍꯥꯎ꯫ ꯍꯦꯔꯥꯆꯟꯗ꯭ꯔꯁꯨ ꯌꯥꯝ ꯅꯨꯡꯉꯥꯏꯌꯦ, ꯐꯨꯜ ꯁꯞꯄꯣꯔꯠꯅ ꯑꯕꯦꯝ ꯄꯌꯥꯝꯅ ꯊꯝꯃꯛꯑꯦ꯫ ꯍꯣꯏ ꯑꯕꯦꯝ, ꯍꯦꯔꯥꯆꯟꯗ꯭ꯔꯁꯦ ꯑꯗꯨꯝ ꯁꯞꯄꯣꯔꯠ ꯇꯧꯕꯤꯌꯣ꯫ ꯑꯩꯈꯣꯏꯒꯤ ꯃꯣꯠꯇꯒꯤꯁꯨ ꯌꯥꯝ ꯌꯦꯡꯍꯟꯅꯤꯡꯉꯦ, ꯌꯥꯝꯅ ꯁꯞꯄꯣꯔꯠ ꯇꯧꯍꯟꯅꯤꯡꯉꯦ꯫ ꯀꯩ ꯍꯦꯔꯥꯆꯟꯗ꯭ꯔꯁꯦ ꯈꯪꯗꯦ, ꯀꯩꯃꯤꯗꯒꯤ ꯍꯦꯟꯅ ꯃꯥꯅꯕꯨ ꯍꯦꯟꯅ ꯌꯥꯝꯅ ꯌꯦꯡꯍꯟꯅꯤꯡꯕ ꯑꯃ ꯐꯥꯎꯋꯦ꯫ ꯍꯥꯏꯕꯗꯤ ꯍꯧꯖꯤꯛꯀꯥꯟꯒꯤ ꯁꯤꯆꯨꯋꯦꯁꯟꯁꯤꯒ ꯌꯥꯝ ꯆꯥꯟꯅꯕꯅꯦꯕ ꯃꯔꯥꯏꯕꯛ ꯅꯤꯡꯕ ꯍꯦꯔꯥꯆꯟꯗ꯭ꯔꯁꯦ꯫ ꯍꯥꯏꯕꯗꯤ ꯆꯍꯤ 7 ꯈꯨꯟꯇꯥꯛꯄꯗꯨꯅꯦꯕ ꯎꯠꯅꯤꯡꯉꯤꯁꯦ꯫ ꯑꯗꯨꯗ ꯀꯃꯥꯏꯅ ꯎꯠꯈꯤ, ꯃꯔꯤꯡꯖꯦꯜ ꯃꯥꯟꯅꯗꯕ, ꯑꯗꯩꯗꯤ ꯃꯤꯒꯤ ꯃꯈꯥꯗ ꯅꯤꯔꯒ ꯅꯤꯡꯊꯧ ꯈꯨꯕꯝ, ꯈꯪꯗꯦ, ꯍꯧꯖꯤꯛꯀꯤ ꯁꯤꯆꯨꯋꯦꯁꯟꯁꯤꯒ ꯈꯔ ꯈꯔ ꯆꯥꯟꯅꯒꯦ ꯆꯥꯟꯅꯒꯦ ꯇꯧꯕꯅꯦ꯫ ꯑꯗꯨꯅ ꯌꯥꯝ ꯌꯦꯡꯍꯟꯅꯤꯡꯉꯦ, ꯃꯌꯥꯝꯅ ꯁꯞꯄꯣꯔꯠ ꯑꯗꯨꯝ ꯇꯧꯕꯤꯌꯣ꯫ ꯌꯦꯡꯗꯕ ꯏꯆꯤꯜ ꯏꯅꯥꯎꯁꯤꯡ ꯑꯗꯣꯝꯒꯤ ꯐ꯭ꯔꯦꯟ ꯁꯥꯔꯀꯜꯗ ꯌꯥꯎ ꯇꯥꯔꯒꯁꯨꯀꯣ, ꯁꯤꯌꯔ ꯑꯗꯨꯝ ꯇꯧꯁꯜꯂꯣ, ꯑꯗꯨꯒ ꯄꯨꯟꯅ ꯈꯪꯃꯤꯟꯅꯁꯤ꯫ ꯖꯣꯁꯥꯅ ꯋꯥꯍꯦꯡꯕꯝ, thank you. ꯍꯥꯏ ꯆꯦ꯫ ꯁꯨꯔꯖ ꯃꯥꯏꯕꯝ, ꯍꯜꯂꯣ ꯁꯨꯔꯖꯁꯨ ꯎꯗꯕ ꯀꯨꯏꯔꯦꯀꯣ, ꯉꯁꯤꯁꯨ ꯑꯗꯨꯝ ꯉꯟꯅ ꯆꯪꯉꯛꯑꯦ꯫ ꯅꯅꯥꯎ ꯆꯥꯄꯝꯅ ꯌꯥꯝ ꯈꯪꯅꯤꯡꯉꯦ ꯋꯥꯔꯤꯗꯣ ꯍꯥꯏ, ꯃꯥꯏꯁꯨ ꯋꯥꯔꯤ ꯑꯅꯧꯕꯗꯣ ꯑꯣꯏꯔꯝꯒꯗꯕ꯫ ꯋꯥꯔꯤ ꯑꯅꯧꯕꯗꯣ ꯑꯣꯏꯗꯣꯏꯔꯥ? ꯑꯁ, ꯋꯥꯔꯤꯗꯣ ꯄ꯭ꯂꯦꯗꯨꯗ ꯌꯦꯡꯉꯝꯃꯒꯗꯤꯀꯣ, ꯈꯪꯉꯝꯕꯁꯨ ꯌꯥꯎꯔꯝꯕ ꯌꯥꯏ꯫ ꯑꯗꯨ ꯄ꯭ꯂꯦꯗꯨꯗ ꯌꯥꯝ ꯐꯖꯈꯤꯕ, ꯑꯗꯩ ꯁ꯭ꯀ꯭ꯔꯤꯞꯇꯣ ꯌꯥꯝ ꯐꯖꯕ ꯑꯃ ꯑꯣꯏꯌꯦꯕ꯫ ꯃꯃꯤꯡꯗꯨꯗꯪ ꯇꯥꯕꯗ ꯇꯤꯟꯄꯨꯕꯤ ꯂꯥꯏꯄꯨꯕꯤꯒ ꯍꯥꯏꯕꯁꯦ ꯀꯩꯅꯣꯝ ꯑꯗꯨꯝ ꯐꯥꯎꯕꯅꯦꯕ꯫ ꯉꯥꯏꯕꯤꯔꯝꯃꯣ, ꯁꯣꯏꯗꯅ ꯅꯨꯡꯉꯥꯏꯒꯅꯤ꯫ ꯑꯥꯔꯇꯤꯁꯁꯤꯡꯁꯨ ꯑꯍꯩꯕ ꯊꯤꯌꯦꯇꯔꯒꯤ ꯉꯥꯛꯇ ꯑꯣꯏꯕꯅꯤꯅ ꯌꯥꯝ ꯐꯖꯅ ꯑꯗꯨꯝ ꯇꯧꯔꯛꯀꯅꯤꯅ ꯈꯜꯂꯦ꯫ ꯂꯩꯇꯦꯡ ꯆꯦꯅꯦꯜꯅ ꯍꯦꯔꯥꯆꯟꯗ꯭ꯔ ꯌꯥꯝ ꯅꯨꯡꯉꯥꯏ ꯍꯥꯏ꯫ Thank you ꯂꯩꯇꯦꯡ ꯆꯦꯅꯦꯜ, ꯑꯗꯨꯃꯛ ꯃꯤꯠꯌꯦꯡ ꯇꯥꯕꯤꯌꯨ, ꯃꯈꯥ ꯇꯥꯕ ꯑꯗꯨꯝ ꯄꯨꯊꯣꯛꯆꯔꯛꯀꯦ꯫ ꯁꯨꯔꯖ ꯃꯥꯏꯕꯝꯅ ꯎꯗꯕ ꯀꯨꯏꯔꯦ ꯍꯥꯏ꯫ ꯍꯣꯏ, ꯎꯗꯕ ꯀꯨꯏꯔꯦ꯫ ꯅꯣꯏꯁꯨ ꯅꯨꯡꯉꯥꯏꯔꯤꯕ꯭ꯔꯥ? ꯅꯦꯠ ꯊꯤꯅ ꯊꯤꯡꯅ ꯉꯥꯏꯖꯔꯤꯕꯅꯦ, ꯑꯗꯨꯗꯒꯤ ꯂꯥꯛꯈꯤꯗ꯭ꯔꯦ꯫ ꯅꯣꯏꯒꯤ ꯂꯥꯏꯚꯇꯤ ꯉꯥꯏꯖꯔꯤꯕ ꯑꯩꯒꯤ ꯑꯋꯥꯕ ꯅꯦꯠꯅꯗꯤ ꯄꯤꯔꯤꯕ ꯄꯨꯟꯁꯤꯗ꯫ ꯍꯧꯖꯤꯛꯇꯤ ꯅꯦꯠ ꯑꯃꯨꯛ ꯍꯥꯡꯉꯦ, ꯄꯨꯟꯅ ꯑꯃꯨꯛ ꯊꯦꯡꯅꯔꯦ, ꯃꯀꯛ ꯃꯌꯨꯝ ꯐꯥꯔꯨꯛ꯫ ꯍꯦꯔꯣꯖꯤꯠ ꯈ꯭ꯋꯥꯏꯔꯥꯛꯄꯝ, ꯀꯩꯃꯤ ꯀꯔꯤ ꯅꯨꯃꯤꯠꯇ ꯍꯥꯞꯄꯛꯀꯗꯣꯏꯅꯣ? ꯍꯌꯦꯡ ꯍꯥꯞꯆꯔꯛꯀꯦ, ꯀꯩꯃꯤ ꯑꯗꯨꯝ ꯉꯥꯏꯕꯤꯔꯝꯃꯨ꯫ ꯔꯦꯗꯤꯑꯣ ꯂꯤꯂꯥꯗ ꯌꯥꯎꯈ꯭ꯔꯕ꯭ꯔꯣ ꯁꯣꯅꯝꯁꯦ? ꯑꯧ, ꯂꯩꯇꯦꯡ ꯆꯦꯅꯦꯜ, ꯑꯩ ꯔꯦꯗꯤꯑꯣ ꯂꯤꯂꯥ ꯈꯔ ꯌꯥꯎꯈ꯭ꯔꯦ꯫ ꯗꯥꯏꯃꯟ ꯔꯦꯗꯤꯑꯣꯗ ꯑꯩ ꯈꯔ ꯌꯥꯎꯖꯈ꯭ꯔꯦ꯫ ꯅꯤꯁꯥ ꯔꯣꯁ ꯂꯩ꯫ ꯍꯥꯎ꯫ ꯆꯦ ꯅꯨꯡꯉꯥꯏꯔꯤꯕꯣ? ꯎꯗ ꯀꯨꯏꯔꯦ꯫ ꯌꯥꯝ ꯐꯖꯔꯝꯃꯦ ꯆꯦꯁꯦ꯫ ꯁꯨꯔꯖ ꯃꯥꯏꯕꯝ, ꯑꯩꯈꯣꯏ ꯑꯅꯤꯃꯛꯅ thank you. ꯊꯣꯏꯊꯣꯏꯕ ꯁꯂꯥꯝ ꯍꯥꯏꯅ ꯊꯝꯃꯛꯑꯦ꯫ ꯆꯤꯆꯦ ꯁꯣꯅꯝ ꯑꯃꯗꯤ ꯆꯤꯆꯦꯕꯨ ꯅꯥꯎꯕꯤ ꯅꯤꯡꯊꯧꯖꯝꯅ ꯍꯥꯏꯕꯤꯔꯛꯑꯦꯀꯣ꯫ ꯅꯥꯎꯕꯤ, ꯇꯔꯥꯝꯅ ꯑꯣꯛꯆꯔꯤ꯫ ꯆꯦ, ꯅꯦꯠ ꯌꯥꯕꯒ ꯆꯦ ꯁꯣꯅꯝꯒꯤ ꯄꯤꯛꯆꯔ ꯁ꯭ꯇꯣꯔꯤ ꯊꯥꯒꯠꯂꯛꯄꯁꯦ ꯌꯥꯝ ꯅꯨꯡꯉꯥꯏꯌꯦ ꯆꯦ꯫ ꯑꯕꯦꯝ ꯄꯨꯌꯥꯝ, thank you. ꯑꯉꯥꯡꯁꯤꯡꯁꯦ ꯎꯗꯕ ꯀꯨꯏꯔꯦꯗ꯫ ꯆꯦ, ꯃꯌꯥꯝꯒꯤꯁꯨ ꯅꯣꯂꯦꯖ ꯑꯣꯏꯅꯕ ꯑꯩꯈꯣꯏꯒꯤ ꯏꯅꯥꯠꯀ ꯌꯥꯝꯅ ꯃꯔꯤ ꯂꯩꯅꯕ ꯈꯝꯕ ꯊꯣꯏꯕꯤꯒꯤ ꯁꯦꯝꯃꯒ ꯊꯥꯒꯠꯄꯤꯔꯛꯑꯣ ꯍꯥꯏꯌꯦꯀꯣ꯫ ꯄꯥꯡꯒꯟꯕ ꯃꯣꯏꯔꯥꯡꯊꯦꯝ ꯑꯅ ꯃꯍꯥꯛꯅ ꯊꯝꯕꯤꯔꯛꯄꯅꯤ꯫ ꯑꯩꯈꯣꯏ ꯈꯝꯕ ꯊꯣꯏꯕꯤꯁꯦ ꯍꯥꯞꯆꯈ꯭ꯔꯦ ꯃꯃꯥꯡꯗ, ꯑꯗꯨꯒ ꯃꯔꯛ ꯈꯔ ꯑꯃꯨꯛ ꯂꯦꯞꯄꯤ, ꯍꯧꯖꯤꯛꯁꯦ ꯂꯦꯞꯄꯤ꯫ ꯃꯈꯥ ꯇꯥꯔꯛꯄꯗ ꯑꯗꯨꯝ ꯍꯥꯞꯄꯛꯀꯅꯤ, ꯉꯥꯏꯕꯤꯔꯝꯃꯣ꯫ ꯍꯥꯟꯅ ꯌꯦꯡꯗꯕ ꯑꯣꯏꯔꯒꯁꯨ ꯑꯩꯈꯣꯏꯒꯤ ꯏꯄꯤꯁꯣꯗ ꯐꯅꯌꯥꯝꯗꯤ ꯍꯥꯞꯆꯈ꯭ꯔꯕꯅꯦ ꯈꯝꯕ ꯊꯣꯏꯕꯤꯒꯤ꯫ ꯑꯗꯨꯝ ꯌꯦꯡꯕꯤꯌꯣ ꯃꯈꯥ ꯇꯥꯕꯁꯨ꯫ ꯍꯣꯏ, ꯑꯩꯈꯣꯏ ꯑꯗꯨꯝ ꯁꯦꯝꯖꯔꯛꯀꯦ꯫ ꯍꯧꯖꯤꯛꯀꯥꯟꯒꯤ ꯑꯉꯥꯡꯁꯤꯡꯗ ꯃꯣꯔꯦꯜ ꯑꯣꯏꯅꯕ, ꯁꯨꯃꯥꯏꯅ ꯍꯥꯏꯔꯛꯄ ꯏꯅꯥꯠꯀꯤ ꯃꯔꯤ ꯂꯩꯅꯕ ꯍꯥꯏꯕꯁꯤꯃꯁꯨ ꯌꯥꯝꯅ ꯑꯆꯨꯝꯕ ꯋꯥꯐꯝꯅꯤ꯫ ꯂꯦꯞꯇꯅ ꯃꯈꯥ ꯇꯥꯅ ꯑꯗꯨꯝ ꯁꯦꯝꯖꯔꯛꯀꯦ꯫ ꯀꯩꯃꯤ ꯍꯤꯡꯂꯛꯀꯅꯤ, ꯅꯣꯏꯕꯨ ꯋꯥꯒꯅꯨ ꯁꯤꯅꯦ ꯅꯃꯥ꯫ ꯂꯩꯇꯦꯡ ꯆꯦꯅꯦꯜ ꯀꯔꯝꯕ ꯄꯥꯎꯈꯨꯝ ꯑꯣꯏꯗꯣꯏꯅꯣ? ꯀꯃꯦꯟꯁꯤ ꯃꯌꯥꯝ ꯆꯠ ꯂꯩꯔꯝꯃꯤꯀꯣ꯫ ꯑꯩꯁꯦ ꯀꯩꯃꯤ ꯍꯧꯕꯗꯒꯤ ꯌꯦꯡꯕꯅꯦ, ꯑꯗꯣ ꯃꯔꯛꯇ ꯊꯕꯛ ꯁꯪꯗꯕꯗꯒꯤ ꯌꯦꯡꯕ ꯐꯪꯗ꯭ꯔꯦ꯫ ꯏꯄꯤꯁꯣꯗ ꯌꯥꯝꯃꯦ ꯀꯥꯜꯂꯝꯃꯤꯁꯦ꯫ ꯑꯃꯨꯛ ꯍꯟꯒꯠꯂꯒ ꯌꯦꯡꯕꯤꯌꯣ, ꯌꯦꯡꯗꯕ ꯁꯨꯡꯌꯥ ꯌꯥꯔꯣꯏ, ꯌꯨꯅꯤꯛ ꯒꯦꯃꯔ꯫ ꯁꯨꯔꯖ ꯇꯥꯗ꯭ꯔꯦ, ꯀꯩꯅꯣ ꯒ꯭ꯌꯥꯟ ꯇꯥꯗ꯭ꯔꯦ꯫ ꯂꯩꯇꯦꯡ ꯆꯦꯅꯦꯜ, ꯑꯩꯁꯦ ꯔꯦꯗꯤꯑꯣ ꯂꯤꯂꯥꯁꯦ ꯀꯩꯅꯣ, ꯊꯃꯣꯏꯒꯤ ꯋꯥꯁꯛ, ꯑꯗꯩꯗꯤ ꯂꯥꯟꯊꯦꯡ, ꯑꯗꯨꯒ ꯃꯃꯤꯡ ꯀꯥꯎꯕ ꯈꯔ ꯌꯥꯎꯔꯦ, ꯈꯔꯗꯤ ꯑꯗꯨꯝ ꯌꯥꯎꯈ꯭ꯔꯦ꯫ ꯊꯃꯣꯏꯒꯤ ꯋꯥꯁꯛꯇꯨꯃꯗꯤ ꯑꯗꯨꯝ ꯅꯤꯡꯁꯤꯡꯉꯦ꯫ ꯂꯥꯟꯊꯦꯡꯁꯦ, ꯂꯥꯟꯊꯦꯡꯁꯨ ꯑꯩ ꯏꯍꯥꯟ ꯍꯥꯟꯅ ꯌꯥꯎꯕ ꯑꯣꯏꯕꯒꯤ ꯑꯗꯨꯃꯒ ꯑꯗꯨꯝ ꯅꯤꯡꯁꯤꯡꯉꯦ꯫ ꯈꯔ ꯃꯃꯤꯡ ꯑꯀꯥꯎꯕ ꯌꯥꯎꯔꯦ꯫ ꯁꯤꯁꯇꯔ, ꯅꯣꯏ ꯑꯅꯤꯁꯦ ꯃꯤꯉꯝꯖꯗꯦ ꯍꯥꯏꯅꯤꯡꯕ ꯍꯦꯛꯇ ꯍꯥꯏꯕ ꯃꯈꯪ ꯃꯥꯟꯕ꯭ꯔꯥ ꯃꯤꯉꯝꯗꯕ ꯏꯕꯥꯅꯤꯁꯦ? ꯑꯁꯦꯡꯕꯩꯁꯨ ꯇꯧꯗꯤ ꯇꯧꯕꯅꯦ, ꯍꯥꯏꯕꯗꯤ ꯌꯥꯝ ꯉꯝꯖꯗꯕꯅꯦ ꯏꯕꯥꯅꯤꯁꯦ꯫ ꯐꯠꯇꯦ ꯏꯆꯦ, ꯑꯩꯒꯤ ꯃꯦꯁꯦꯖ ꯄꯥꯕꯤꯗꯕ ꯌꯥꯝ ꯅꯨꯡꯉꯥꯏꯇꯦ꯫ ꯁꯨꯔꯖ ꯃꯥꯏꯕꯝ ꯉꯁꯥꯏꯗꯒꯤ ꯑꯗꯨꯝ ꯄꯥꯏꯌꯦꯀꯣ, ꯀꯃꯥꯏꯅ ꯇꯧꯔꯤꯅꯣ? ꯆꯟꯗ꯭ꯔ ꯌꯨꯝꯅꯥꯝ, thank you. ꯀꯔꯝꯕꯅꯣ ꯑꯩ ꯀꯅꯥ ꯎꯗ꯭ꯔꯦ꯫ ꯀꯅꯥ? ꯆꯤꯆꯦ ꯑꯅꯤ ꯆꯥꯛ ꯆꯥꯔꯕ꯭ꯔꯣ? ꯆꯦ ꯑꯅꯤ ꯃꯃꯥꯡꯗ ꯒ꯭ꯌꯥꯟ ꯑꯃ ꯇꯥꯗ꯭ꯔꯦ꯫ ꯏꯕꯥꯅꯤꯁꯦ ꯆꯥꯛ ꯆꯥꯔꯦꯀꯣ꯫ ꯆꯦ ꯑꯅꯤ ꯀꯩ ꯃꯊꯦꯜ ꯆꯥꯔꯒꯦ ꯍꯥꯏꯌꯦ꯫ ꯃꯥꯅ ꯁꯧꯒ꯭ꯔꯤ ꯆꯥꯔꯦ ꯍꯥꯏꯌꯦ꯫ ꯉꯁꯤꯅ ꯑꯩꯅ ꯌꯦꯟ ꯊꯣꯡꯕ ꯆꯥꯔꯛꯑꯦ꯫ ꯀꯃꯦꯟꯁꯦ ꯀꯥꯏꯋꯥꯏꯗꯅꯣ? ꯑꯩꯈꯣꯏ ꯏꯕꯥꯅꯤ ꯃꯥꯟꯅꯗ꯭ꯔꯦ꯫ ꯑꯣ, ꯁꯥꯔ, ꯁꯤꯗ ꯄꯥꯔꯁꯦ꯫ ꯑꯩꯒꯤ ꯑꯣꯏꯅꯗꯤ ꯈꯝꯕ ꯊꯣꯏꯕꯤ ꯋꯥꯔꯤ ꯑꯁꯤꯅ ꯈꯔ ꯄꯥꯝꯖꯩꯅ ꯍꯤꯔꯣꯖꯤꯠꯅ ꯍꯥꯏꯔꯛꯏꯀꯣ꯫ ꯍꯣꯏ, ꯌꯥꯝ ꯅꯨꯡꯉꯥꯏꯖꯩ꯫ ꯑꯗꯨꯃꯛ ꯉꯥꯏꯕꯤꯔꯝꯃꯣ, ꯈꯝꯕ ꯊꯣꯏꯕꯤꯁꯨ ꯑꯗꯨꯝ ꯂꯦꯞꯇꯅ ꯍꯥꯞꯆꯔꯛꯀꯦ꯫ ꯋꯥꯔꯤꯁꯦ ꯃꯥꯏ ꯃꯥꯏ ꯑꯄꯥꯝꯕꯅꯦ꯫ ꯃꯥꯅꯦ꯫ ꯀꯩꯃꯤꯅ ꯍꯦꯟꯅ ꯄꯥꯝꯃꯦ, ꯑꯗꯨꯒ ꯈꯝꯕ ꯊꯣꯏꯕꯤꯅ, ꯑꯗꯩ ꯍꯦꯔꯥꯆꯟꯗ꯭ꯔꯅ, ꯁꯨꯃꯥꯏꯅ ꯃꯤ ꯃꯤꯒꯤ ꯑꯄꯥꯝꯕꯁꯦ ꯃꯥꯟꯅꯗꯦ꯫ ꯍꯣꯏ, ꯑꯗꯨꯝ ꯉꯥꯏꯕꯤꯔꯝꯃꯣ, ꯑꯗꯨꯁꯨ ꯃꯈꯥ ꯇꯥꯅ ꯑꯗꯨꯝ ꯍꯥꯞꯆꯔꯛꯀꯦ꯫ ꯃꯊꯦꯜ ꯍꯥꯏꯈ꯭ꯔꯦꯀꯣ, ꯁꯧꯒ꯭ꯔꯤꯒ ꯌꯦꯟ ꯊꯣꯡꯕꯒ ꯆꯥꯏꯅ꯫ ꯃꯥ ꯀꯃꯦꯟ ꯈꯔ ꯆꯣꯡꯈ꯭ꯔꯦ꯫ ꯆꯦ ꯁꯅꯨꯒꯤ ꯚꯣꯀꯦꯜ ꯌꯥꯝ ꯅꯨꯡꯁꯤ, ꯃꯤꯁ, thank you, ꯏꯁꯥ ꯔꯣꯁ ꯑꯅ ꯍꯥꯏ꯫ ꯑꯇꯩꯗꯤ ꯌꯥꯔꯦ, ꯀꯩꯃꯤ ꯄꯦꯜꯂꯦ, ꯈꯝꯕ ꯅꯣꯡꯕꯥꯟꯒꯤ ꯋꯥꯔꯤ ꯃꯈꯥꯗꯣ ꯀꯃꯥꯏꯅ ꯇꯧꯁꯤꯒꯦ? ꯁꯅꯥꯝꯆꯥ ꯑꯣꯏꯅ, ꯃꯥꯏ ꯃꯥꯏꯒꯤ ꯑꯄꯥꯝꯕ ꯍꯥꯏꯕꯗꯨꯅꯦ꯫ ꯀꯩꯃꯤꯁꯨ ꯑꯗꯨꯝ ꯌꯦꯡꯕꯤꯌꯣ, ꯑꯩ ꯃꯃꯥꯡꯗꯁꯨ ꯑꯗꯨꯝ ꯍꯥꯏꯖꯈ꯭ꯔꯦ꯫ ꯑꯩꯈꯣꯏ ꯇꯤꯚꯤ ꯆꯦꯅꯦꯜ ꯑꯣꯜꯂꯕꯅꯤꯅ ꯑꯍꯥꯞꯄ ꯀꯟꯇꯦꯟ ꯑꯃꯈꯛꯇꯪ ꯍꯥꯞꯄꯒ ꯂꯩꯕ ꯌꯥꯗꯦ꯫ ꯈꯝꯕ ꯊꯣꯏꯕꯤꯗꯪ ꯍꯥꯞꯄꯁꯨ ꯌꯥꯗꯦ, ꯀꯩꯃꯤ ꯈꯛꯇꯪ ꯍꯥꯞꯄꯁꯨ ꯌꯥꯗꯦ꯫ ꯌꯨꯇ꯭ꯌꯨꯕꯇꯗꯤ ꯚꯤꯗꯤꯑꯣ ꯑꯃꯨꯛ ꯍꯥꯞꯈꯤꯕꯗꯨꯅ ꯂꯣꯏꯔꯦ꯫ ꯑꯗꯨꯕꯨ ꯇꯤꯚꯤꯗ ꯂꯥꯛꯄ ꯀꯥꯟꯗꯗꯤ ꯂꯣꯏꯅ ꯁꯨꯗꯕ ꯌꯥꯗꯦ, 24 ꯑꯋꯥꯔ ꯊꯥꯔ ꯂꯩꯗꯣꯏꯅꯦ꯫ ꯑꯗꯨꯅ ꯀꯩꯃꯤ ꯉꯥꯛ ꯊꯥꯕ ꯌꯥꯗꯦ, ꯄꯨꯡꯁꯦ ꯁꯤꯜꯂ ꯁꯤꯜꯂꯒ ꯍꯣꯡꯉ ꯍꯣꯡꯉꯀꯥꯟꯗ ꯊꯥꯕꯅꯤꯅ ꯈꯝꯕ ꯊꯣꯏꯕꯤ ꯑꯃꯨꯛ, ꯀꯩꯃꯤ ꯑꯃꯨꯛ, ꯍꯦꯔꯥꯆꯟꯗ꯭ꯔ ꯑꯃꯨꯛ, ꯑꯗꯩꯗꯤ ꯏꯖꯨꯀꯦꯁꯟꯒꯤ ꯖꯦꯅꯔꯦꯜ ꯂꯥꯏꯟ ꯑꯃꯨꯛ, ꯁꯨꯃꯥꯏꯅ ꯔꯥꯏꯝꯁ ꯑꯃꯨꯛ ꯁꯤꯟ ꯁꯤꯟꯗꯅ ꯊꯥꯕꯅꯦ꯫ ꯋꯥꯔꯧꯕꯤꯒꯅꯨ꯫ ꯑꯗꯣꯝꯅ ꯄꯥꯝꯖꯔꯤꯕ ꯈꯝꯕ ꯊꯣꯏꯕꯤ ꯑꯗꯨꯃꯛ ꯉꯥꯏꯕꯤꯔꯝꯃꯨ, ꯑꯗꯨꯁꯨ ꯂꯦꯞꯇꯅ ꯑꯗꯨꯃꯛ ꯑꯩꯈꯣꯏ ꯄꯨꯔꯒ ꯂꯥꯛꯆꯒꯦ꯫ ꯀꯩꯃꯤ ꯄꯦꯜꯂꯦ ꯈꯣꯠꯂꯦ ꯍꯥꯏꯕ ꯋꯥꯐꯝꯁꯤꯃ ꯑꯗꯣꯝꯒꯤ ꯃꯣꯠ ꯑꯣꯏꯕꯤꯔꯦ꯫ ꯀꯩꯃꯤ ꯌꯥꯝꯅ ꯄꯥꯝꯅ ꯌꯦꯡꯕ ꯏꯆꯤꯜ ꯏꯅꯥꯎ ꯃꯌꯥꯝ ꯑꯃꯁꯨ ꯌꯥꯎꯕꯤꯔꯤ꯫ ꯑꯗꯣꯝꯒꯤ ꯑꯄꯥꯝꯕ ꯈꯝꯕ ꯊꯣꯏꯕꯤꯁꯨ ꯄꯨꯗꯨꯅ ꯂꯥꯛꯆꯒꯦ, ꯋꯥꯔꯧꯕꯤꯒꯅꯨ꯫ ꯂꯥꯏꯚꯁꯦ ꯌꯥꯝ ꯌꯦꯡꯕ ꯅꯨꯡꯉꯥꯏꯌꯦ, ꯆꯟꯗꯅ ꯊꯣꯏꯊꯣꯏꯕ ꯁꯂꯥꯝꯅ ꯊꯝꯕꯤꯔꯛꯑꯦ꯫ Thank you. ꯅꯨꯄꯤꯁꯦ ꯑꯃ ꯀꯥꯏꯅꯔꯁꯨ ꯀꯣꯏꯕ ꯌꯥꯏ, ꯑꯃ ꯀꯣꯏꯕ ꯌꯥꯏ, ꯑꯗꯨꯕꯨ ꯀꯥꯏꯅꯔꯗꯤ ꯀꯩꯃꯤ ꯀꯥꯏꯅꯔꯅꯤ ꯈꯟꯕꯗ ꯌꯥꯝ ꯋꯥꯏꯑꯅ ꯖꯕꯤꯔ ꯈꯥꯟꯅ ꯊꯝꯃꯦ꯫ ꯑꯗꯨꯝ ꯂꯩꯗꯣꯏꯁꯤꯗꯤ, ꯑꯃꯨꯛ ꯂꯣꯏꯔꯁꯨ ꯑꯃꯨꯛ ꯍꯧꯕꯗꯩ ꯑꯃꯨꯛ ꯌꯦꯡꯕꯤꯕ ꯌꯥꯏ꯫ ꯑꯗꯩꯗꯤ ꯁꯤꯖꯟꯁꯤꯁꯨꯀꯣ, ꯃꯌꯥꯝꯅ ꯅꯨꯡꯁꯤꯕꯤꯔꯤꯈꯩ ꯀꯩꯃꯤꯁꯦ ꯑꯗꯨꯝ ꯂꯣꯏꯕ ꯅꯥꯏꯔꯣꯏ, ꯑꯗꯨꯝ ꯂꯥꯛꯀꯅꯤ꯫ ꯑꯣꯀꯦ, ꯀꯩ ꯃꯊꯦꯜ ꯆꯥꯔꯛꯑꯒꯦ ꯆꯦꯅꯤ? ꯑꯕꯦꯝ, ꯑꯩ ꯁꯧꯒ꯭ꯔꯤ ꯆꯥꯔꯛꯑꯦ꯫ ꯑꯩꯅ ꯌꯦꯟ ꯊꯣꯡꯕ꯫ ꯁꯣꯅꯝ, ꯅꯪ ꯑꯩꯒꯤ ꯔꯤꯄ꯭ꯂꯥꯏ ꯄꯤꯔꯛꯄ ꯃꯔꯝ? ꯗꯨꯁꯥꯟ ꯋꯥꯍꯦꯡꯕꯝ, ꯑꯩ ꯈꯪꯗ꯭ꯔꯦ꯫ ꯆꯦ ꯑꯅꯤꯃꯛ ꯌꯥꯝ ꯅꯨꯡꯁꯤ, ꯑꯗꯣ ꯅꯦꯠ ꯊꯤꯡꯉꯨꯕꯅꯤꯅ ꯁꯥꯎꯅꯤꯡꯉꯦ꯫ ꯍꯧꯖꯤꯛꯇꯤ ꯅꯦꯠ ꯌꯥꯔꯦ꯫ ꯍꯦꯔꯥꯆꯟꯗ꯭ꯔꯁꯦ ꯌꯥꯝ ꯅꯨꯡꯉꯥꯏꯈꯠꯂꯛꯏꯌꯦ ꯑꯩꯗꯤ ꯆꯦ ꯍꯥꯏ꯫ ꯁꯨꯁꯤꯄ꯭ꯔꯤꯌꯥ ꯂꯥꯏꯁ꯭ꯔꯝ, ꯍꯣꯏ, ꯅꯦꯠ ꯊꯤꯡꯉꯨꯕꯗꯣ ꯌꯥꯝ ꯅꯨꯡꯉꯥꯏꯇꯦ꯫ ꯋꯤꯛ ꯈꯔꯗꯤ ꯑꯗꯨꯝ ꯂꯥꯏꯚ ꯊꯥꯗꯅ ꯑꯗꯨꯝ ꯇꯣꯛꯈ꯭ꯔꯦ꯫ ꯑꯗꯨꯕꯨ ꯉꯁꯤ ꯑꯃꯨꯛ ꯅꯦꯠ ꯍꯦꯛ ꯍꯥꯡꯕꯒ ꯂꯥꯏꯚ ꯑꯃꯨꯛ ꯊꯥꯖꯔꯛꯑꯦ꯫ ꯃꯌꯥꯝ, ꯑꯩꯈꯣꯏꯁꯨ ꯅꯨꯡꯉꯥꯏꯇꯦ ꯃꯌꯥꯝꯒ ꯋꯥꯔꯤ ꯋꯥꯇꯥꯏ ꯇꯧꯗꯕꯁꯦ꯫ ꯑꯗꯨꯗꯨꯅ ꯉꯁꯤ ꯑꯃꯨꯛ ꯄꯨꯔꯒ ꯂꯥꯛꯑꯦ꯫ ꯍꯣꯏ, ꯍꯦꯔꯥꯆꯟꯗ꯭ꯔꯁꯦ ꯁꯣꯏꯗꯅ ꯅꯨꯡꯉꯥꯏꯒꯅꯤ ꯍꯥꯏꯅ ꯑꯩꯈꯣꯏꯅꯁꯨ ꯈꯜꯂꯒ ꯑꯗꯨꯃꯥꯏꯅ ꯁꯦꯝꯖꯈꯤꯕꯅꯦ꯫ ꯁꯨꯝ ꯅꯨꯡꯉꯥꯏꯈꯠꯂꯛꯑꯦ ꯀꯥꯏꯅ ꯍꯥꯏꯔꯛꯄꯁꯦ ꯌꯥꯝꯅ ꯑꯩꯈꯣꯏꯒꯤ ꯃꯥꯏꯀꯩꯗꯒꯤꯁꯨ ꯅꯨꯡꯉꯥꯏꯕ ꯐꯥꯎꯖꯩ꯫ ꯍꯦꯟꯅ ꯍꯦꯟꯅ ꯅꯨꯡꯉꯥꯏꯔꯛꯈꯤꯅꯤ ꯍꯥꯏꯕꯗꯤ ꯃꯥꯒꯤ ꯂꯥꯟꯒꯤ ꯃꯇꯥꯡ ꯀꯩꯀꯥ, ꯑꯋꯥ ꯂꯥꯟꯃꯤ ꯀꯩꯀꯩ ꯁꯨꯃꯥꯏꯅ ꯃꯩꯇꯩꯒꯤ ꯑꯣꯏꯕ ꯈꯨꯠꯁꯨ ꯈꯨꯠꯂꯥꯏ, ꯑꯔꯥꯝꯕꯥꯏ, ꯁꯨꯃꯥꯏꯅ ꯑꯣꯔꯥꯏꯕ ꯌꯥꯝ ꯅꯨꯡꯉꯥꯏꯕ ꯃꯇꯥꯡ ꯈꯔ ꯌꯥꯎꯔꯛꯈꯤꯅꯤ꯫ ꯑꯗꯨꯃ ꯉꯥꯏꯔꯝꯃꯣ ꯁꯨꯁꯤꯄ꯭ꯔꯤꯌꯥ꯫ ꯍꯦꯃꯟꯇ ꯂꯥꯏꯁ꯭ꯔꯝ, ꯇꯔꯥꯝꯅ ꯑꯣꯛꯆꯔꯤ꯫ ꯑꯩ ꯀꯃꯦꯟ ꯀꯥꯟꯊꯣꯛꯀꯅꯨꯀꯣ, ꯀꯥꯟꯊꯣꯛꯆꯔꯣꯏꯒꯦ꯫ ꯀꯩꯃꯤ ꯂꯣꯏꯗ꯭ꯔꯤꯀꯥꯟꯗ ꯈꯝꯕ ꯊꯣꯏꯕꯤ ꯊꯥꯒꯠꯂꯛꯄ ꯌꯥꯔꯣꯏꯗ꯭ꯔꯥ ꯆꯦ? ꯑꯕꯦꯝ, ꯈꯝꯕ ꯊꯣꯏꯕꯤꯁꯦ ꯁꯣꯏꯗꯅ ꯑꯗꯨꯝ ꯊꯥꯒꯠꯂꯛꯀꯅꯤ, ꯑꯗꯣ ꯀꯩꯃꯤ ꯂꯣꯏꯗꯧꯔꯦ꯫ ꯀꯩꯃꯤꯁꯦ ꯀꯨꯏꯔꯔꯣꯏ, ꯁꯤꯖꯟ 6ꯁꯦ ꯏꯄꯤꯁꯣꯠ ꯃꯥ ꯌꯥꯝꯒꯦꯅ ꯌꯥꯝꯃꯕꯗ ꯑꯅꯤ ꯑꯍꯨꯝ ꯁꯨꯃꯥꯏꯃꯨꯛ ꯂꯩꯒꯗꯕ ꯃꯥꯜꯂꯦ꯫ ꯑꯗꯨ ꯂꯣꯏꯔꯒ ꯀꯩꯃꯤ ꯂꯣꯏꯔꯅꯤ, ꯑꯗꯩꯗꯤ ꯈꯝꯕ ꯊꯣꯏꯕꯤ ꯄꯨꯔ ꯂꯥꯛꯑꯒꯦ꯫ ꯌꯨꯅꯤꯛ ꯒꯦꯃꯔꯅ ꯇꯣꯝ ꯑꯦꯟ ꯖꯦꯔꯤꯒꯤ ꯃꯅꯤꯄꯨꯔꯗ ꯗꯕꯤꯡ ꯇꯧꯕꯗꯣ ꯌꯥꯝ ꯅꯣꯛꯅꯤꯡꯉꯦ ꯍꯥꯏ꯫ ꯑꯁꯦꯡꯕ ꯑꯗꯨꯗꯣ ꯁꯨꯝ ꯀꯃꯥꯏꯅ ꯇꯧꯒꯦꯗ, ꯀꯣ ꯇꯣꯝ ꯑꯦꯟ ꯖꯦꯔꯤꯁꯦ ꯂꯣꯏꯅ ꯌꯦꯡꯕ, ꯑꯉꯥꯡꯗꯩ ꯀꯩ ꯑꯍꯟꯗꯩ ꯑꯩꯈꯣꯏꯐꯥꯎ ꯑꯗꯨꯝ ꯌꯦꯡꯉꯤꯗꯨꯅꯦꯕ꯫ ꯑꯗꯨ ꯂꯣꯏ ꯄꯥꯝꯅ ꯌꯦꯡꯅꯕꯁꯤꯗ, ꯂꯣꯟ ꯈꯪꯗꯕ ꯑꯉꯥꯡꯈꯩꯅ ꯀꯩꯁꯨ ꯈꯪꯄꯣꯠꯇꯦꯗꯅ ꯃꯔꯣꯟꯗꯣ, ꯑꯗꯣ ꯈꯪꯉꯒꯗꯤ ꯍꯦꯟꯅ ꯅꯨꯡꯉꯥꯏꯍꯟꯒꯗꯕꯗꯣ, ꯃꯣꯏꯅ ꯃꯔꯣꯟ ꯃꯤꯅꯤꯡꯗꯣ ꯈꯪ ꯇꯥꯔꯒꯗꯤ ꯍꯦꯟꯅ ꯅꯣꯛꯅꯤꯡꯕ ꯑꯗꯨꯃꯥꯏꯅ ꯐꯥꯎꯅꯤꯅ ꯑꯩꯈꯣꯏꯅ ꯑꯃꯨꯛ ꯗꯕꯤꯡ ꯇꯧꯁꯟꯕꯅꯤ꯫ ꯍꯣꯏ, ꯃꯁꯥꯒꯤ ꯋꯥꯔꯤꯗꯨꯒꯤ ꯑꯣꯏꯅ, ꯑꯗꯩ ꯀꯥꯔꯇꯨꯟ ꯑꯦꯅꯤꯃꯦꯁꯟꯗꯨꯒꯤ ꯑꯣꯏꯅ ꯑꯗꯨꯝ ꯅꯣꯛꯅꯤꯡꯉꯒ ꯂꯩꯔꯕ ꯄꯣꯠꯅꯦ꯫ ꯑꯗꯨꯗꯩꯗ ꯑꯩꯈꯣꯏꯅ ꯍꯦꯟꯅ ꯅꯨꯡꯉꯥꯏꯅꯕ ꯅꯨꯡꯉꯥꯏꯅꯕ ꯃꯑꯣꯡꯗ ꯗꯕꯤꯡ ꯇꯧꯁꯟꯕꯅꯦꯕ꯫ ꯑꯩ ꯊꯕꯛ ꯆꯠꯂꯤ, ꯂꯥꯏꯚꯇꯤ ꯌꯦꯡꯅꯤ꯫ ꯀꯪꯃꯔꯣꯝ ꯐꯩꯔꯣꯛ, thank you. ꯑꯉꯥꯡ ꯑꯄꯤꯛꯄ ꯐꯥꯎꯕ ꯀꯩꯃꯤ ꯁꯤꯔꯤꯁꯇ ꯂꯥꯛꯑꯦ ꯇꯥꯕꯗ ꯀꯞꯄ ꯊꯣꯛꯑꯦ꯫ ꯄꯥꯝꯕꯗꯣ ꯑꯗꯨꯝ, ꯍꯣꯏ꯫ ꯀꯩꯅꯣꯗꯣ ꯃꯥꯜꯂꯦ꯫ ꯀꯔꯤꯕ? ꯀꯕꯨꯏ ꯀꯦꯕ ꯂꯥꯛꯑꯦ, ꯑꯉꯥꯡ ꯀꯞꯄ ꯊꯣꯛꯑꯦ꯫ ꯀꯩ ꯇꯞꯇꯥ ꯂꯥꯛꯑꯦꯒ ꯍꯥꯏꯅꯕꯗ, ꯑꯗꯨꯃꯥꯏꯅ ꯇꯧꯕꯗꯣ, ꯋꯥꯔꯤꯗꯣ ꯆꯨꯁꯜꯂꯒ ꯂꯩꯈꯤꯕꯗꯣ, ꯑꯗꯨꯃꯥꯏꯅ ꯑꯩꯈꯣꯏꯒꯤ ꯀꯩꯅꯣꯁꯦ ꯄꯥꯝꯅ ꯌꯦꯡꯈꯤꯕꯒꯤ ꯑꯣꯏꯔꯝꯗꯣꯏꯅꯦ꯫ ꯌꯥꯝ ꯅꯨꯡꯉꯥꯏꯖꯩ꯫ ꯀꯩꯃꯤꯕꯨ ꯂꯥꯛꯑꯕ ꯑꯩꯗꯤ ꯃꯤꯡꯒ ꯃꯤꯅꯒ ꯀꯧꯕ ꯈꯨꯝꯗꯦꯅ ꯌꯥꯝ ꯁꯥꯎꯅꯔꯦ꯫ ꯑꯩꯅ ꯍꯥꯏ, "ꯀꯩꯃꯤꯗꯣ ꯑꯃꯨꯛꯇ ꯌꯦꯡꯂꯣ ꯅꯪꯁꯨ, ꯃꯤꯅ ꯀꯧꯕꯗ ꯈꯨꯝꯅꯤꯡꯗꯕꯅꯤꯀꯣꯅ"꯫ ꯅꯥꯎꯕꯤ ꯅꯤꯡꯊꯧꯖꯝ, ꯍꯣꯏ, ꯑꯗꯨꯗꯤ ꯌꯥꯝ ꯄꯥꯝꯅ ꯈꯣꯏꯗꯥꯅ ꯌꯦꯡꯉꯦ ꯍꯥꯏꯕꯗꯤ ꯍꯦꯟꯅ ꯊꯋꯥꯏ ꯌꯥꯎꯅ ꯌꯦꯡꯉꯦ, ꯃꯤꯡ ꯀꯧꯕꯐꯥꯎ ꯇꯥꯅꯤꯡꯗꯕ, ꯈꯨꯝꯅꯤꯡꯗꯕꯗꯨꯅꯦꯕ ꯇꯧꯔꯤꯁꯦ꯫ ꯍꯣꯏ, ꯍꯣꯏ, ꯍꯣꯏ꯫ ꯊꯥꯒꯠꯆꯔꯤ꯫ ꯆꯤꯆꯦ ꯑꯅꯤ ꯍꯥꯏ-ꯑꯅ ꯅꯥꯎꯕꯅ ꯊꯝꯕꯤꯔꯛꯏ꯫ ꯍꯜꯂꯣ, ꯅꯥꯎꯕ꯫ ꯀꯩꯃꯤ ꯊꯥꯔꯛꯂꯔꯣꯏꯗ꯭ꯔꯥ? ꯍꯦꯃꯟꯇ, ꯍꯌꯦꯡ ꯊꯥꯖꯔꯛꯀꯦ, ꯉꯥꯏꯕꯤꯔꯝꯃꯣ꯫ ꯆꯥꯛ ꯆꯥꯔꯕꯣ ꯍꯥꯏ ꯁꯗꯥꯅꯟꯗ ꯂꯩꯁꯥꯡꯊꯦꯝ꯫ ꯁꯗꯥꯅꯟꯗ ꯂꯩꯁꯥꯡꯊꯦꯝ, ꯍꯣꯏ, ꯆꯥꯛ ꯆꯥꯖꯔꯛꯑꯦ꯫ ꯂꯣꯏꯔꯗꯕ꯭ꯔꯥ? ꯂꯣꯏꯒꯗꯕ ꯈꯤꯇꯪ ꯋꯥꯠꯂꯤ, ꯍꯦꯃꯟꯇ꯫ ꯑꯗꯨꯕꯨ ꯁꯤꯖꯟ 6ꯁꯦ ꯈꯔ ꯌꯥꯝ ꯍꯦꯟꯅꯗꯤ ꯋꯥꯠꯇ꯭ꯔꯦ꯫ ꯆꯤꯆꯦ ꯑꯅꯤ ꯅꯨꯡꯁꯤꯕꯤ ꯕꯥꯏ ꯃꯌꯥꯝ ꯕꯥꯏ꯫ ꯌꯥꯏꯐꯕꯤ ꯆꯪꯉꯒꯦ ꯍꯥꯏꯔꯣ? ꯑꯩꯒꯤ ꯑꯣꯏꯗꯣꯏꯔꯥ? ꯗꯦꯕꯥꯟ ꯁꯤꯡꯍꯥ, ꯑꯩ ꯏꯆꯟ ꯍꯥꯏꯔꯕꯅꯤꯅ ꯏꯕꯨꯡ ꯑꯅ ꯀꯧꯖꯒꯦ꯫ ꯑꯩꯒꯤ ꯃꯤꯡ ꯁꯣꯅꯝ ꯆꯅꯨ ꯀꯧꯖꯩ꯫ ꯑꯩꯒꯤ ꯂꯩꯐꯝꯅ ꯀꯩꯅꯧꯗꯒꯤ꯫ ꯁꯣꯅꯝꯅꯦ ꯑꯩꯒꯤ ꯃꯤꯡꯁꯦ, ꯑꯗꯣ ꯁꯣꯅꯝ ꯆꯅꯨ, ꯁꯣꯅꯝ ꯆꯅꯨ ꯁꯨꯃꯥꯏꯅ ꯑꯗꯨꯝ ꯆꯠꯈꯤꯕꯁꯤꯒꯤ ꯑꯩꯁꯦ ꯁꯣꯅꯝ ꯆꯅꯨꯅ ꯑꯗꯨꯝ ꯍꯥꯏꯔꯦ꯫ ꯑꯩ ꯃꯤꯡ ꯁꯣꯅꯝ ꯀꯧꯋꯦ, ꯀꯩꯅꯧꯗꯒꯤꯅꯦ꯫ ꯍꯩ ꯆꯥꯅꯤꯡꯕ꯭ꯔꯣ ꯅꯣꯏ ꯑꯅꯤꯕꯨ ꯍꯥꯏꯕ ꯑꯃ꯫ ꯏꯕꯥꯅꯤꯗꯤ ꯍꯩ ꯌꯥꯝ ꯄꯥꯝꯃꯦ꯫ ꯄꯥꯝꯃꯦ ꯑꯁꯦꯡꯕꯒꯤꯁꯨ꯫ ꯁꯤꯗ ꯁꯨꯝ ꯐꯝꯃꯒ ꯂꯩꯔꯛꯄ ꯀꯥꯟꯗ ꯇꯨꯝꯅꯤꯡꯉꯛꯄ ꯃꯇꯥꯡꯁꯨ ꯌꯥꯎꯋꯦ꯫ ꯑꯗꯁꯨ ꯍꯩ ꯌꯥꯝ ꯆꯥꯏ꯫ ꯍꯥꯏ ꯆꯦ ꯑꯅꯤ ꯆꯤꯡꯈꯩ, ꯍꯜꯂꯣ꯫ ꯗꯤꯅꯦꯁ NK ꯍꯥꯏꯅ ꯊꯝꯕꯤꯔꯛꯑꯦ, ꯍꯜꯂꯣ꯫ ꯍꯦꯔꯥ ꯆꯦꯅꯦꯜꯁꯨ ꯌꯥꯝ ꯅꯨꯡꯉꯥꯏꯌꯦ, ꯐꯨꯜ ꯁꯞꯄꯣꯔꯠ꯫ Thank you. ꯍꯟꯗꯛ ꯂꯥꯟꯒꯤ ꯃꯇꯥꯡꯗ ꯋꯥꯔꯤ ꯁꯦꯝꯁꯤ꯫ ꯃꯔꯩꯕꯥꯛ ꯅꯤꯡꯕ ꯏꯌꯥꯝꯕ ꯑꯔꯥꯝꯕꯥꯏ ꯇꯦꯡꯒꯣꯜ ꯄꯨꯟꯅ ꯑꯦꯅꯤꯃꯦꯁꯟ ꯑꯃ ꯁꯦꯝꯁꯤ, ꯑꯦꯅꯤꯃꯦꯁꯟ꯫ ꯌꯨꯅꯤꯛ ꯒꯦꯃꯔ ꯍꯣꯏ ꯌꯥꯝ ꯐꯖꯕ ꯁꯖꯦꯁꯟ ꯑꯃ ꯇꯧꯕꯤꯔꯛꯏ꯫ ꯑꯩꯈꯣꯏ ꯁꯣꯏꯗꯅ ꯁꯦꯝꯅꯕ ꯍꯣꯠꯅꯖꯒꯦ꯫ ꯍꯧꯖꯤꯛ ꯍꯧꯖꯤꯛ ꯄꯥꯏꯖꯔꯤꯕ ꯍꯦꯔꯥꯆꯟꯗ꯭ꯔꯁꯤꯁꯨ ꯊꯥꯏꯅꯒꯤ ꯃꯇꯝ ꯑꯃꯗ ꯂꯥꯟꯗ ꯑꯗꯨꯛꯀꯤ ꯃꯇꯤꯛ ꯆꯍꯤ 7 ꯈꯨꯟꯇꯥꯛꯄꯀꯣ, 7 ꯌꯔ ꯗꯦꯚꯥꯁꯇꯦꯁꯟꯒꯤ ꯃꯇꯝꯁꯤꯗ ꯌꯥꯝ ꯆꯥꯎꯅ ꯔꯣꯜ ꯂꯧꯔꯝꯕ ꯍꯦꯔꯣ ꯑꯃꯈꯛꯅꯤ ꯃꯅꯤꯄꯨꯔꯒꯤ꯫ ꯃꯍꯥꯛꯀꯤ ꯋꯥꯔꯤꯁꯨ ꯑꯩꯈꯣꯏꯅ ꯍꯧꯖꯤꯛ ꯑꯗꯨꯝ ꯁꯦꯝꯃꯤ꯫ ꯁꯤꯁꯨ ꯌꯥꯝꯅ ꯃꯔꯨ ꯑꯗꯨꯝ ꯑꯣꯏ, ꯍꯧꯖꯤꯛꯀꯤ ꯁꯤꯆꯨꯋꯦꯁꯟꯁꯤꯒ ꯑꯗꯨꯝ ꯆꯥꯟꯅꯕꯅꯦꯅ ꯈꯜꯂꯦ꯫ ꯁꯤꯃꯁꯨ ꯑꯗꯨꯝ ꯌꯦꯡꯕꯤꯔꯣ꯫ ꯑꯗꯨꯒ ꯍꯧꯖꯤꯛ ꯍꯧꯖꯤꯛ ꯑꯩꯈꯣꯏꯒꯤ ꯏꯃꯥ ꯂꯩꯕꯥꯛꯀꯤꯗꯃꯛꯇ ꯃꯊꯧꯅꯥ ꯂꯩꯅ ꯆꯣꯡꯊꯣꯔꯛꯂꯤꯕ ꯏꯕꯨꯡ ꯏꯄ꯭ꯋꯥꯁꯤꯡꯁꯤꯒꯤꯁꯨ ꯑꯩꯈꯣꯏ ꯋꯥꯔꯤ ꯁꯣꯏꯗꯅ ꯁꯦꯝꯖꯒꯦ, ꯉꯝꯕꯁꯨ ꯑꯣꯏꯖꯒꯦ ꯃꯌꯥꯝꯒꯤ ꯊꯧꯖꯥꯜꯗꯒꯤ꯫ ꯆꯨꯝꯃꯤꯗꯣ, ꯈꯝꯕ ꯊꯣꯏꯕꯤ ꯂꯥꯛꯈꯤꯕꯗꯣ ꯀꯨꯏꯃꯜꯂꯦ ꯍꯥꯏꯖꯅꯤꯡꯉꯦ꯫ ꯁꯥꯎꯕꯒꯤꯗꯤ ꯅꯠꯆꯗꯦ, ꯀꯩ ꯃꯤ ꯌꯥꯝꯃꯜꯂꯦ ꯍꯥꯞꯄ ꯏꯄꯤꯁꯣꯗꯇꯣ꯫ ꯈꯝꯕ ꯊꯣꯏꯕꯤꯗꯣ ꯑꯃꯨꯛ ꯃꯈꯥꯗꯣ ꯍꯥꯞꯄꯤꯔꯛꯑꯣ, ꯅꯣꯇꯤꯐꯤꯀꯦꯁꯟ ꯌꯦꯡꯕꯗ ꯌꯦꯡꯕ ꯈꯨꯗꯤꯡ ꯀꯩꯃꯤꯗ ꯑꯣꯏꯔꯝꯃꯦ꯫ ꯇꯧꯕꯨꯗꯤ ꯈꯝꯕ ꯊꯣꯏꯕꯤꯗ ꯌꯥꯝꯅ ꯌꯦꯡꯖꯅꯤꯡꯉꯒ ꯅꯣꯇꯤꯐꯤꯀꯦꯁꯟꯗꯅ ꯑꯃ ꯁꯨꯝ ꯂꯥꯛꯄꯗ ꯁꯥꯎꯅꯤꯡꯕꯗꯣ, ꯉꯥꯛꯇꯪꯗ ꯁꯨꯡꯊꯥ ꯍꯦꯛ ꯊꯥꯔꯛꯇꯦ ꯀꯥꯏꯅ ꯈꯟꯕꯗꯣ ꯑꯣꯏꯔꯝꯒꯅꯤꯕ꯫ ꯍꯣꯏ, ꯋꯥꯔꯧꯕꯤꯒꯅꯣ꯫ ꯍꯣꯏ, ꯁꯦꯝꯃꯛꯀꯦ ꯁꯣꯏꯗꯅ꯫ ꯇꯧꯒꯗꯕ ꯋꯥꯔꯤ ꯑꯅꯤ ꯌꯥꯟꯖꯟꯅꯔꯒ ꯁꯦꯝꯕꯁꯦ ꯑꯩꯈꯣꯏꯗ ꯄ꯭ꯔꯣꯕ꯭ꯂꯦꯝ ꯈꯔ ꯊꯣꯛꯑꯦ꯫ ꯃꯤꯗꯣ ꯌꯥꯝꯗꯕꯅꯤꯅ ꯑꯩꯈꯣꯏꯒꯤ ꯁ꯭ꯇꯥꯐꯁꯦ ꯌꯥꯝ ꯃꯁꯤꯡ ꯌꯥꯝꯗꯦ꯫ ꯑꯗꯨꯗꯨꯅ ꯑꯃꯃꯨꯛ ꯍꯥꯞꯄ ꯑꯃꯃꯨꯛ ꯍꯥꯞꯄꯁꯤꯗ ꯈꯔ ꯆꯌꯦꯠꯅꯕ ꯈꯔ ꯂꯩꯔꯦ꯫ ꯑꯗꯨꯅ ꯊꯥꯡꯉꯩ ꯁꯦꯡꯅ ꯀꯩꯃꯤꯁꯤ ꯂꯣꯏꯗꯧꯔꯦ꯫ ꯈꯝꯕ ꯊꯣꯏꯕꯤꯗꯤ ꯌꯥꯝ ꯋꯥꯠꯂꯤ, ꯃꯥꯒꯤ ꯂꯣꯏꯕ ꯅꯥꯏꯗꯦ꯫ ꯑꯩꯈꯣꯏꯅ ꯁꯦꯝꯖꯤꯟ ꯁꯥꯖꯤꯟꯕ ꯋꯥꯔꯤꯁꯨ ꯅꯠꯇꯦ꯫ ꯁꯦꯡꯅ ꯍꯥꯏꯀꯥꯟꯗ ꯀꯩꯃꯤꯁꯤꯗꯤ ꯔꯥꯏꯇꯔꯅ ꯏꯔꯒ ꯈꯨꯠ ꯊꯥꯔꯀꯥꯟꯗ ꯂꯣꯏꯁꯤꯟꯅꯤꯡꯕ ꯃꯇꯝꯗ ꯂꯣꯏꯁꯤꯟꯕ ꯌꯥꯕ ꯋꯥꯔꯤꯅꯦ꯫ ꯇꯧꯕꯇꯕꯨ ꯈꯝꯕ ꯊꯣꯏꯕꯤꯗꯤ ꯃꯗꯨ ꯌꯥꯕ ꯅꯠꯇꯦ꯫ ꯑꯗꯨꯅ ꯃꯔꯝ ꯑꯣꯏꯔꯀꯥꯟꯗ ꯂꯣꯏꯁꯤꯟꯕ ꯌꯥꯕ ꯃꯑꯣꯡꯗ ꯀꯩꯃꯤꯁꯦ ꯍꯥꯟꯅ ꯂꯣꯏꯁꯤꯟꯈ꯭ꯔꯒ ꯁꯦꯔꯤꯌꯦꯜ ꯅꯥꯏꯅ ꯑꯗꯨꯝ ꯃꯈꯥ ꯇꯥꯅ ꯆꯠꯊꯔꯁꯦꯅ ꯑꯗꯨꯃꯥꯏꯅ ꯈꯜꯂꯀꯥꯟꯗ ꯊꯝꯖꯕꯅꯤ꯫ ꯑꯗꯨꯅ ꯋꯥꯔꯁꯨ ꯋꯥꯅ ꯃꯇꯝ ꯈꯔꯗꯤ ꯉꯥꯏꯕꯤꯔꯣ, ꯑꯊꯨꯕ ꯃꯇꯝꯗ ꯄꯨꯗꯨꯅ ꯂꯥꯛꯆꯒꯦ꯫ ꯆꯥꯛ ꯆꯥꯔꯕꯣ ꯍꯥꯏꯔꯦꯀꯣ꯫ ꯆꯥꯔꯦ꯫ ꯁ꯭ꯌꯥꯝꯀꯨꯃꯥꯔ ꯀꯣꯟꯖꯦꯡꯕꯝ, ꯑꯩꯅ ꯍꯧꯖꯤꯛꯇ ꯍꯥꯏꯖꯈꯤꯕ ꯔꯤꯄ꯭ꯂꯥꯏꯗꯨꯒ ꯆꯞ ꯃꯥꯟꯅꯔꯦ ꯑꯗꯣꯝꯒꯤ ꯋꯥꯍꯪꯁꯦ꯫ ꯃꯈꯥ ꯇꯥꯅ ꯑꯗꯨꯝ ꯄꯨꯖꯔꯛꯀꯦ꯫ ꯈꯨꯠꯇꯅ ꯁ꯭ꯇꯥꯔꯤꯡ꯫ ꯈꯣꯡꯗꯅ ꯑꯦꯛꯁꯤꯂꯦꯇꯔ, ꯕ꯭ꯔꯦꯛ, ꯅꯥꯀꯣꯡꯗꯅ ꯅꯣꯏꯒꯤ ꯂꯥꯏꯐ, ꯃꯤꯠꯇꯅ ꯃꯤꯌꯥꯝ, ꯃꯊꯛꯁꯤꯗꯅ ꯃꯩꯁꯥ꯫ ꯑꯗꯨꯗꯤ ꯒꯥꯔꯤ ꯊꯧ ꯊꯧꯅ ꯇꯧꯋꯦꯕ, ꯑꯗꯨꯗꯤ ꯀꯤꯖꯩꯌꯦ꯫ ꯃꯀꯛ ꯃꯌꯨꯝ ꯐꯔꯨꯛ, ꯂꯥꯏꯐꯇꯣ ꯍꯣꯔꯦꯟ ꯂꯣꯏꯔ ꯌꯦꯡꯒꯦꯒ ꯌꯦꯡꯉꯨꯀꯣ, ꯄꯥꯈꯠꯂꯦ, ꯑꯁꯦꯡꯕ ꯌꯥꯎꯅꯤ꯫ ꯃꯥꯅꯦ꯫ ꯁꯣꯝꯅ ꯍꯩ ꯄꯥꯝꯕꯤꯔꯗꯤ ꯑꯩ ꯅꯝꯕꯣꯜꯗ ꯑꯣꯐꯤꯁ ꯅꯣꯏꯒꯤ ꯂꯩꯕꯗꯣ ꯑꯗꯨꯗ ꯊꯤꯜꯂꯛꯀꯦ꯫ ꯗꯨꯁꯥꯟ ꯋꯥꯍꯦꯡꯕꯝ, ꯊꯤꯟꯕꯤꯔꯛꯇ꯭ꯔꯁꯨ ꯋꯥꯍꯩꯁꯤꯅ ꯄꯦꯟꯖꯔꯦ, thank you. Abdul ꯋꯥꯍꯤꯗ, ꯊꯥꯒꯠꯆꯔꯤ꯫ ꯆꯤꯡꯈꯩꯅ ꯀꯩ ꯃꯊꯦꯜ ꯆꯥꯔꯒꯦ ꯍꯪꯉꯛꯑꯦ ꯏꯕꯥꯅꯤ꯫ ꯑꯩ ꯁꯧꯒ꯭ꯔꯤ ꯆꯥꯔꯛꯑꯦ꯫ ꯑꯩꯅ ꯌꯦꯟ ꯊꯣꯡꯕ꯫ ꯃꯥ ꯏꯟꯖꯥꯡ ꯑꯍꯥꯎꯕ ꯇꯥꯔꯦ ꯉꯁꯤꯗꯤ꯫ ꯑꯩꯗꯤ ꯂꯝꯍꯥꯡꯗ ꯂꯩꯔꯤ꯫ ꯌꯨꯝꯗ ꯍꯜꯂꯛꯄꯗ ꯂꯣꯏꯔꯝꯗꯣꯏꯔꯥ ꯈꯪꯗꯦ ꯇꯧꯔꯤꯁꯦ꯫ ꯂꯣꯏꯕ ꯉꯥꯏꯔꯁꯤꯔꯥ ꯈꯪꯗꯦꯅ ꯇꯧꯔꯤ꯫ ꯂꯥꯏꯒꯤ ꯄꯨꯖꯥꯗꯤ ꯂꯣꯏꯔꯕꯅꯤ ꯇꯧꯔꯤꯁꯦ꯫ ꯅꯥꯎꯕꯤ ꯅꯤꯡꯊꯧꯖꯝ, ꯂꯥꯏꯚꯁꯦ ꯑꯩꯈꯣꯏ ꯀꯩꯅꯣꯃꯨꯛꯇꯤ ꯊꯥꯒꯅꯤ, 40 ꯃꯤꯅꯠꯁꯃꯨꯛ ꯑꯗꯨꯃꯥꯏꯅ, ꯄꯨꯡ 1ꯃꯨꯛꯀꯤ ꯆꯥꯡꯗꯤ ꯑꯗꯨꯝ ꯊꯥꯖꯒꯅꯤ꯫ ꯌꯦꯡꯕꯤꯔꯣ ꯃꯑꯣꯡ ꯑꯗꯨꯝ, ꯂꯝꯕꯤꯗꯒꯤ ꯌꯦꯡꯕꯅ ꯐꯗꯣꯏꯔꯥ, ꯍꯟꯕꯅ ꯐꯒꯗꯣꯏꯔꯥ ꯍꯥꯏꯕꯗꯣ ꯇꯧꯕꯤꯔꯣ꯫ ꯌꯦꯡꯗꯤ ꯌꯦꯡꯍꯟꯅꯤꯡꯉꯤ꯫ ꯀꯩꯃꯤ ꯉꯥꯏꯖꯔꯤ ꯍꯥꯏ꯫ ꯉꯥꯏꯕꯤꯔꯝꯃꯣ, ꯍꯌꯦꯡꯗꯤ ꯁꯣꯏꯗꯅ ꯑꯗꯨꯝ ꯀꯩꯃꯤ ꯄꯨꯔꯒ ꯂꯥꯛꯆꯔꯅꯤ꯫ ꯂꯛꯁꯃꯤ ꯈꯦꯇ꯭ꯔꯤꯃꯌꯨꯝ, ꯍꯥꯏ ꯏꯆꯟ, ꯅꯨꯡꯉꯥꯏꯔꯤꯕꯣ ꯍꯥꯏ꯫ ꯅꯨꯡꯉꯥꯏꯔꯤꯌꯦ ꯆꯦ꯫ ꯑꯩꯗꯤ ꯈꯝꯕ ꯈꯝꯅꯨ ꯌꯥꯝ ꯅꯨꯡꯉꯥꯏ ꯍꯥꯏ, ꯌꯨꯅꯤꯛ ꯒꯦꯝ꯫ ꯑꯣ, ꯌꯨꯅꯤꯛ ꯒꯦꯃꯔ, ꯈꯝꯕ ꯈꯝꯅꯨꯁꯦ ꯌꯥꯝ ꯄꯥꯝꯕꯤꯕ ꯃꯌꯥꯝ ꯑꯃ ꯊꯣꯛꯂꯛꯑꯦ꯫ ꯑꯩꯈꯣꯏ ꯑꯊꯨꯕ ꯃꯇꯝꯗ ꯃꯈꯥ ꯇꯥꯅ ꯁꯦꯝꯖꯔꯛꯂꯒꯦ꯫ ꯑꯩꯅ ꯑꯉꯥꯡꯗ ꯀꯩꯃꯤ ꯂꯥꯛꯑꯦ ꯀꯤꯍꯟꯕꯗ ꯑꯉꯥꯡꯁꯤꯡꯅ ꯀꯩꯃꯤ ꯌꯦꯡꯒꯦꯅ ꯅꯤꯡꯉꯥꯏ ꯑꯗꯨꯝ ꯇꯧꯔꯛꯑꯦ꯫ ꯀꯤꯅꯕꯅ ꯅꯤꯡꯉꯥꯏ ꯇꯧꯔꯨꯔꯒ ꯑꯄꯥꯝꯕ ꯄꯣꯠ ꯑꯣꯏꯔꯝꯕꯒꯤ ꯍꯦꯟꯅ ꯑꯗꯨꯝ ꯍꯔꯥꯎꯈꯤꯕ, ꯍꯦꯟꯅ ꯑꯗꯨꯗꯨꯒꯤ ꯑꯣꯏꯅ ꯅꯤꯡꯉꯥꯏ ꯇꯧꯁꯜꯂꯛꯀꯅꯤꯀꯣ ꯖꯕꯤꯔ ꯈꯥꯟ꯫ ꯃꯌꯥꯝ ꯀꯩꯃꯤꯕꯨ ꯃꯤꯔꯥꯏꯕꯤꯅꯨ, ꯃꯔꯝꯗꯤ ꯃꯌꯥꯝꯅ ꯁꯛ ꯈꯪꯕꯤꯈꯤꯕꯁꯦ ꯀꯩꯃꯤꯗꯒꯤ ꯍꯧꯔꯛꯐꯝ ꯑꯣꯏꯕꯅꯤ꯫ ꯌꯥꯝ ꯆꯨꯝꯕ ꯋꯥꯐꯝꯅꯦ ꯃꯀꯛ ꯃꯌꯨꯝ ꯐꯥꯔꯨꯛꯅ ꯊꯝꯕꯩꯁꯦ꯫ ꯑꯩꯈꯣꯏ ꯍꯥꯟꯅꯁꯨ ꯑꯗꯨꯝ ꯃꯌꯥꯝꯅ ꯅꯨꯡꯁꯤꯕꯤ, ꯌꯦꯡꯕꯤ, ꯑꯗꯨꯕꯨ ꯍꯦꯟꯅ ꯍꯦꯟꯅ ꯃꯌꯥꯝꯅ ꯑꯩꯈꯣꯏꯒꯤ ꯌꯨꯇ꯭ꯌꯨꯕꯁꯦ ꯈꯪꯅꯈꯤꯕ, ꯁꯨꯃꯥꯏꯅ ꯄꯨꯄꯨ ꯇꯤꯚꯤ, ꯄꯨꯄꯨ ꯐꯣꯛ ꯇꯤꯚꯤ ꯍꯥꯏꯅ ꯆꯦꯅꯦꯜ ꯑꯃꯈꯛ ꯂꯩ ꯍꯥꯏꯕꯁꯦ, ꯀꯩꯃꯤꯁꯤꯅ ꯌꯥꯝ ꯆꯥꯎꯅ ꯃꯁꯛ ꯇꯥꯛꯄꯗ ꯀꯩꯃꯤꯅ ꯑꯆꯧꯕ ꯔꯣꯜ ꯑꯃ ꯂꯧꯕꯤꯈꯤ꯫ ꯑꯗꯨꯗꯨꯒꯤ ꯑꯩꯈꯣꯏ ꯀꯩꯃꯤꯗꯤ ꯑꯩꯈꯣꯏꯒꯤ ꯆꯦꯅꯦꯜꯒꯤ ꯃꯥꯏꯀꯩꯗꯒꯤꯁꯨ ꯀꯥꯎꯕ ꯂꯩꯖꯗꯦ꯫ ꯃꯌꯥꯝꯅꯁꯨ ꯑꯗꯨꯃꯛ ꯀꯥꯎꯕꯤꯒꯅꯨ꯫ ꯀꯩꯃꯤꯒꯤ ꯃꯇꯦꯡꯗꯒꯤ ꯑꯩꯈꯣꯏ ꯃꯌꯥꯝꯁꯨ ꯁꯨꯃꯥꯏꯅ ꯎꯅꯕ ꯐꯪꯕꯅꯦ꯫ ꯑꯀꯥꯎꯕ ꯑꯃꯠꯇ ꯂꯩꯅꯗꯅ ꯄꯨꯟꯁꯤ ꯁꯥꯡꯅ ꯄꯨꯟꯅ ꯑꯗꯨꯝ ꯁꯨꯃꯥꯏꯅ ꯑꯗꯨꯝ ꯂꯩꯃꯤꯟꯅꯁꯦ ꯃꯌꯥꯝ꯫ ꯀꯩꯃꯤ ꯉꯥꯏꯖꯔꯤꯀꯣ ꯍꯥꯏ ꯂꯛꯁꯃꯤ ꯈꯦꯇ꯭ꯔꯤꯃꯌꯨꯝ꯫ ꯉꯥꯏꯕꯤꯔꯝꯃꯣ ꯆꯦ, ꯁꯣꯏꯗꯅ ꯍꯥꯞꯆꯔꯛꯀꯦ꯫ ꯍꯌꯦꯡꯗꯤ ꯑꯗꯨꯝ ꯌꯦꯡꯕ ꯐꯪꯕꯤꯔꯒꯅꯤ꯫ ꯑꯇꯩꯗꯤ ꯀꯌꯥ ꯈꯣꯏꯗꯥꯖꯗꯦ, ꯀꯩꯃꯤꯅ ꯏꯍꯦꯟ ꯍꯦꯜꯂꯦ꯫ ꯀꯩꯃꯤꯒꯤ ꯐꯦꯟ ꯑꯣꯏꯗꯣꯏꯅꯦꯕ꯫ ꯀꯩꯃꯤꯒꯤ ꯐꯦꯟ ꯑꯣꯏꯗꯣꯏꯅꯦ ꯅꯥꯎꯕꯤ꯫ ꯍꯣꯏ, ꯉꯥꯏꯕꯤꯔꯝꯃꯨꯀꯣ, ꯑꯗꯨꯝ ꯍꯌꯦꯡ ꯌꯦꯡꯕ ꯐꯪꯉꯒꯅꯤ꯫ ꯑꯩꯈꯣꯏꯅ ꯍꯦꯛ ꯄꯤꯔꯛꯄ ꯌꯥꯝ ꯆꯥꯅꯤꯡꯗꯕꯩꯔꯣ ꯍꯥꯏ ꯉꯁꯥꯏ꯫ ꯑꯗꯨꯏ ꯅꯠꯆꯗꯦꯗ, ꯆꯥꯅꯤꯡꯉꯦꯗ ꯑꯗꯨꯝ꯫ ꯁꯨꯝ ꯍꯔꯥꯎꯕꯗꯣ, ꯑꯗꯨꯃꯥꯏꯅ ꯊꯤꯟꯕꯤꯔꯛꯀꯦꯒ ꯍꯥꯏꯕꯗꯣ ꯌꯥꯝ ꯅꯨꯡꯉꯥꯏꯕ ꯐꯥꯎꯖꯕꯗꯨꯒꯤ ꯋꯥꯅꯤ꯫ ꯊꯤꯟꯕꯤꯔꯛꯑꯗꯤ ꯑꯩꯈꯣꯏꯒꯤꯗꯤ ꯂꯥꯏꯕꯛ ꯌꯥꯝ ꯐꯕꯅꯤ꯫ ꯀꯩ ꯃꯥꯡꯈ꯭ꯔꯦ꯫ ꯀꯩꯕꯨ ꯀꯩꯕꯨꯗꯁꯨ ꯀꯤꯗ꯭ꯔꯦ ꯑꯉꯥꯡꯁꯤꯡꯅ, ꯃꯔꯝꯗꯤ ꯀꯩꯃꯤꯒꯤ ꯃꯄꯥ ꯅꯠꯇ꯭ꯔꯣ ꯍꯥꯏꯗꯨꯅ ꯍꯥꯏꯔꯦ꯫ ꯌꯥꯝ ꯍꯩꯅ ꯊꯣꯟꯗ꯭ꯔꯣ? ꯑꯧ꯫ ꯑꯣ, ꯑꯣ꯫ ꯀꯩꯃꯤꯒꯤ ꯃꯄꯥ ꯍꯥꯏꯕꯗꯤ ꯀꯩꯕꯨ ꯀꯩꯕ? ꯀꯩꯃꯤ, ꯀꯩꯒꯤ ꯀꯩꯅꯣ ꯉꯥꯛ ꯑꯣꯏꯕꯗꯣ ꯑꯗꯨꯗꯨꯅꯅꯤ꯫ ꯀꯩꯃꯤꯒꯤ ꯃꯄꯥ ꯅꯠꯇ꯭ꯔꯣ ꯍꯥꯏ꯫ ꯑꯁꯤꯃ ꯑꯩꯈꯣꯏ, ꯑꯩꯕꯧ ꯈꯪꯖꯜꯍꯧꯔꯒꯦ꯫ ꯑꯉꯥꯡꯈꯩꯗꯣ ꯑꯗꯨꯝ ꯂꯛꯅ ꯌꯥꯔꯦ꯫ ꯀꯩꯕꯨ ꯀꯩꯕꯨꯁꯦ ꯀꯩꯃꯤꯒꯤ ꯃꯄꯥꯅꯦ꯫ ꯀꯩꯃꯤ ꯁꯦꯔꯤꯌꯦꯜ ꯍꯥꯞꯀꯅꯤ ꯍꯥꯏꯅ ꯗꯦꯠ ꯐꯤꯛꯁ ꯇꯧꯔꯝꯂꯒ ꯆꯥꯛꯀ ꯉꯟꯇꯥ ꯆꯥꯗꯨꯅ ꯉꯥꯏꯔꯒ ꯄꯣꯁꯄꯣꯟ ꯇꯧꯔꯛꯄꯒꯤ ꯃꯩꯆꯥꯛꯁꯤꯗꯤ ꯍꯥꯏꯗꯣꯛꯂꯔꯣꯏꯒꯦ ꯃꯌꯥꯝꯗ ꯍꯥꯟꯅ ꯊꯝꯃꯦ꯫ ꯁꯤꯁꯦ ꯑꯗꯨꯝ ꯑꯩꯈꯣꯏ ꯈꯪꯉꯦ, ꯁꯨꯃꯥꯏꯅ ꯇꯧꯕꯁꯦ ꯑꯗꯨꯝ ꯌꯥꯎꯔꯝꯒꯅꯤꯁꯦ꯫ ꯉꯥꯏꯒꯤ ꯉꯥꯏꯔꯒ ꯂꯥꯛꯇꯕꯁꯦ ꯌꯥꯝ ꯁꯥꯎꯅꯤꯡꯕꯅꯦꯕ꯫ ꯑꯩꯈꯣꯏꯅꯁꯨ ꯃꯌꯥꯝꯅ ꯑꯗꯨꯃꯥꯏꯅ ꯐꯥꯎꯔꯝꯒꯗꯕꯗꯣ ꯈꯪꯅ ꯈꯪꯅꯅꯦ ꯌꯥꯗꯕ, ꯌꯥꯗꯕꯗꯤ ꯈꯨꯗꯛꯇ ꯁꯦꯝꯕ ꯈꯨꯗꯛꯇ ꯑꯣꯏꯕꯅꯤꯅ꯫ ꯁꯦꯝꯃꯦ, ꯑꯗꯩ ꯌꯥꯔꯅꯤꯅ ꯂꯣꯏ ꯈꯜꯂꯒ ꯃꯩ ꯃꯨꯠꯊꯣꯛꯈꯤꯕꯒꯤ, ꯑꯗꯩ ꯅꯦꯠꯁꯦ ꯌꯥꯁꯜꯂꯛꯇꯒꯤ ꯔꯦꯟꯗꯔ ꯇꯧꯕꯗ, ꯑꯦꯛꯁꯄꯣꯔꯠ ꯇꯧꯕꯗ ꯀꯨꯏꯕ, ꯑꯗꯩꯗꯤ ꯇꯦꯛꯅꯤꯀꯦꯜꯒꯤ ꯄ꯭ꯔꯣꯕ꯭ꯂꯦꯝ ꯑꯃꯨꯛ ꯂꯩꯁꯜꯂꯛꯄ, ꯃꯆꯤꯠ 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 ꯃꯆꯥ ꯃꯆꯥ ꯄ꯭ꯔꯣꯕ꯭ꯂꯦꯝ ꯃꯌꯥꯝꯗꯒꯤ ꯑꯗꯨꯝ ꯑꯆꯧꯕ ꯑꯃ ꯑꯣꯟꯗꯅ ꯑꯗꯨꯃꯥꯏꯅ ꯍꯥꯞꯄ ꯉꯝꯈꯤꯗꯕꯁꯨ ꯌꯥꯎꯋꯦ꯫ ꯍꯥꯏꯗꯤ ꯍꯥꯏꯗꯣꯛꯎꯔꯒ ꯑꯗꯨꯒꯤꯗꯃꯛꯇ ꯃꯌꯥꯝꯅꯁꯨ ꯋꯥꯔꯧꯕꯤꯒꯅꯨ꯫ ꯍꯣꯏ, ꯂꯥꯛꯀꯅꯤ ꯍꯥꯏꯔ ꯂꯥꯛꯑꯔꯣꯏ ꯍꯥꯏꯔꯛꯄꯁꯤꯕꯨꯗꯤ ꯌꯥꯝ ꯁꯥꯎꯅꯤꯡꯉꯝꯒꯅꯤ ꯈꯪꯉꯦ꯫ ꯍꯥꯏ ꯆꯦ ꯁꯣꯅꯝ ꯍꯥꯏꯀꯣ, ꯌꯨꯖꯔ ꯅꯦꯝꯁꯦ ꯈꯪꯗ꯭ꯔꯦ꯫ ꯀꯗꯥꯏꯅꯣ? ꯑꯩ ꯍꯜꯂꯣ ꯑꯗꯨꯝ ꯎꯗ꯭ꯔꯤ꯫ ꯍꯥꯏꯔꯣ꯫ ꯍꯜꯂꯣ, ꯑꯩ ꯎꯗ꯭ꯔꯤ ꯃꯁꯤ ꯀꯩꯅꯣ ꯀꯃꯦꯟꯁꯦ꯫ ꯆꯦ ꯑꯅꯤꯒꯤ ꯆꯍꯤ ꯀꯌꯥ ꯁꯨꯔꯒꯦ? ꯀꯩꯃꯤ ꯌꯥꯝ ꯁꯤꯁꯦ ꯌꯥꯝ ꯇꯣꯏꯅ ꯍꯪꯕ ꯋꯥꯍꯪꯅꯦ, ꯑꯗꯣ ꯃꯇꯥꯡ ꯆꯥꯕꯗ ꯍꯥꯏꯖꯔꯛꯀꯦ ꯏꯕꯥꯅꯤ꯫ ꯑꯕꯦꯝꯅ ꯀꯩꯃꯤ ꯌꯥꯝ ꯋꯥꯅ ꯉꯥꯏꯖꯔꯤ ꯍꯥꯏꯀꯣ꯫ ꯉꯥꯏꯕꯤꯔꯝꯃꯣ ꯑꯕꯦꯝ꯫ ꯆꯤꯡꯈꯩ thank you ꯍꯥꯏꯕ ꯅꯠꯇꯅ ꯀꯩ ꯈꯨꯝꯗꯣꯏꯅꯣ ꯈꯪꯗꯦ꯫ ꯀꯩꯃꯤ ꯉꯥꯏꯖꯔꯤ, ꯑꯗꯨꯕꯨ 30 ꯃꯤꯅꯤꯠꯁ ꯍꯥꯞꯄꯤꯌꯣ, ꯃꯤꯅꯤꯠꯁ 15ꯁꯦ ꯇꯦꯟꯃꯜꯂꯦ ꯍꯥꯏ꯫ ꯑꯁ, ꯃꯥꯏꯅꯧ ꯃꯌꯦꯡꯕꯝ, ꯑꯗꯨꯗꯤ ꯈꯤꯇꯪ ꯑꯩꯈꯣꯏꯗ ꯋꯥꯅ ꯊꯣꯛꯀꯗꯕ ꯃꯥꯜꯂꯦ 30 ꯃꯤꯅꯤꯠꯁꯁꯤꯗꯤ꯫ ꯑꯗꯨꯕꯨ ꯉꯝꯕ ꯃꯇꯝꯁꯨ ꯂꯥꯛꯈꯤꯅꯤ, ꯉꯝꯕꯁꯨ ꯑꯣꯏꯖꯒꯦ꯫ ꯍꯧꯖꯤꯛꯀꯤ ꯑꯣꯏꯅꯗꯤ ꯑꯩꯈꯣꯏꯅ ꯍꯥꯞꯄꯤꯕ ꯈꯔꯁꯤꯗ ꯑꯗꯨꯃꯛ ꯄꯦꯟꯕꯤꯔꯣ꯫ ꯑꯩꯒꯤ ꯏꯃꯥꯗꯤ ꯇꯨꯝꯃꯝꯗꯥꯏꯗ ꯑꯗꯨꯝ ꯏꯄꯟ ꯀꯩꯃꯤ ꯌꯦꯡꯒꯦꯇ ꯇꯧ ꯂꯩꯔꯦ ꯍꯥꯏꯌꯦ꯫ ꯌꯥꯝ ꯅꯨꯡꯁꯤꯌꯦ ꯏꯗꯤꯇꯔ ꯁꯂꯤꯃꯨꯗꯤꯟꯀꯣ, ꯃꯃꯥꯗꯣ ꯑꯗꯨꯝ ꯌꯦꯡꯍꯟꯕꯤꯌꯣ꯫ ꯇꯨꯝꯃꯝꯗꯥꯏꯗ ꯋꯥꯈꯜ ꯅꯨꯡꯉꯥꯏꯅ ꯄꯣꯊꯥꯕ ꯑꯗꯨꯅꯤꯀꯣ꯫ ꯉꯥꯛꯇꯪꯒ ꯊꯕꯛ ꯃꯌꯥꯝ ꯁꯨꯔꯨꯔꯒ ꯌꯨꯝꯒꯤ ꯊꯕꯛ ꯏꯪꯈꯥꯡ ꯇꯨꯝꯃꯝꯗꯥꯏꯗ ꯉꯥꯏꯍꯥꯛ ꯄꯣꯊꯥꯕꯗꯣ, ꯑꯗꯨꯗꯩꯗꯒ ꯀꯩꯃꯤ ꯁꯨꯃꯥꯏꯅ ꯌꯦꯡꯉꯒ ꯇꯨꯝꯕꯗꯣ ꯅꯨꯡꯉꯥꯏꯕꯒꯤ ꯑꯣꯏꯔꯝꯒꯅꯤ꯫ ꯑꯗꯨꯝ ꯌꯦꯡꯍꯟꯕꯤꯌꯣ꯫ ꯑꯁꯤꯕ ꯂꯝꯕꯤꯅ ꯋꯥꯔꯤ ꯑꯃ ꯊꯥꯒꯠꯂꯣ ꯍꯥꯏꯁꯤ ꯀꯩꯅꯣ? ꯑꯗꯨꯒꯨꯝꯕ ꯍꯣꯔꯔ ꯋꯥꯔꯤ ꯈꯔ ꯊꯥꯒꯠꯄꯤꯔꯛꯑꯣ꯫ ꯍꯣꯔꯔꯁꯦꯀꯣ, ꯁꯨꯃꯥꯏꯅ ꯇꯧ, ꯃꯔꯨ ꯑꯣꯏꯅꯅꯦ, ꯀꯅꯥꯅꯣ ꯍꯥꯏꯔꯤꯁꯦ? ꯌꯨꯅꯤ ꯒꯦꯃꯔ? ꯌꯨꯅꯤ ꯒꯦꯃꯔ, ꯍꯣꯔꯔ ꯇꯧꯕꯗꯤ ꯌꯥꯏꯑꯕ, ꯑꯗꯩꯗ ꯑꯩꯈꯣꯏꯒꯤꯗꯤ ꯑꯉꯥꯡ ꯌꯥꯝ ꯌꯦꯡꯕꯅꯤꯅ, ꯀꯟꯇꯦꯟꯁꯦ, ꯑꯩꯈꯣꯏꯒꯤ ꯀꯟꯇꯦꯟꯁꯤꯡꯁꯦ ꯑꯉꯥꯡꯒꯤ ꯑꯅꯝꯕ ꯑꯣꯏꯗꯅꯀꯣ, ꯑꯉꯥꯡ ꯃꯆꯥ ꯃꯆꯥ ꯌꯥꯝ ꯌꯦꯡꯉꯤꯕ, ꯑꯆꯧꯕ ꯅꯠꯇꯕ꯫ ꯑꯗꯨꯗꯨꯅ ꯌꯥꯝ ꯍꯦꯟꯅ ꯑꯀꯤꯕ ꯍꯥꯞꯄꯨꯕ ꯃꯇꯝꯗ ꯃꯣꯏꯗ ꯈꯔ ꯅꯨꯡꯉꯥꯏꯔꯣꯏꯕ꯫ ꯑꯩꯈꯣꯏꯃꯛꯁꯨ ꯌꯥꯝ ꯍꯦꯟꯅ ꯑꯀꯤꯕ ꯎꯔꯛꯑꯗꯤ ꯑꯗꯨꯝ ꯀꯩꯅꯣꯝꯃ ꯐꯥꯎꯋꯤꯗꯅ, ꯋꯥꯈꯜ ꯑꯗꯨꯝ ꯆꯨꯁꯜꯂꯒ ꯂꯩꯈꯤꯕꯗꯣ꯫ ꯑꯉꯥꯡꯈꯩꯗ ꯑꯗꯨꯃꯥꯏꯅ ꯌꯥꯝ ꯍꯦꯟꯅ ꯀꯤꯍꯟꯕꯁꯨ ꯅꯨꯡꯉꯥꯏꯇꯕꯒꯤ ꯌꯥꯝ ꯀꯤꯕ ꯐꯥꯎꯗꯤ ꯍꯥꯞꯄꯛꯇꯕꯅꯦ꯫ ꯑꯗꯨꯕꯨ ꯍꯣꯏ, ꯃꯌꯥꯝꯒꯤ ꯈꯜꯂꯒ ꯈꯣꯔꯖꯩ ꯈꯣꯜꯂꯥꯎ ꯑꯅ ꯆꯦꯅꯦꯜ ꯑꯃ ꯂꯩꯕꯅꯦ, ꯑꯩꯈꯣꯏ ꯕꯨꯕꯣꯛ ꯐꯣꯛ ꯇꯤꯚꯤꯒꯤꯅꯦ꯫ ꯑꯗꯨꯁꯨ ꯑꯗꯨꯝ ꯑꯗꯨꯗꯩꯗ ꯀꯤꯕꯗꯤ ꯑꯗꯨꯝ ꯍꯥꯞꯄꯛꯀꯦ꯫ ꯃꯀꯛꯃꯌꯨꯝ ꯐꯔꯨꯛꯅ ꯏꯟꯖꯥꯡ ꯆꯥꯕꯗ ꯃꯈꯜ ꯃꯊꯦꯜ ꯈꯔꯁꯨ ꯆꯥꯕ ꯐꯩ꯫ ꯑꯗꯨꯅ ꯄꯨꯄꯨ ꯐꯣꯛ ꯇꯤꯚꯤꯅ ꯊꯥꯒꯠꯂꯛꯄ ꯈꯨꯗꯤꯡ ꯁꯞꯄꯣꯔꯠ ꯇꯧꯁꯦꯗꯅ ꯍꯥꯏꯔꯤꯌꯦ꯫ ꯍꯣꯏ, ꯑꯗꯨꯅꯦ, ꯌꯦꯟ ꯊꯣꯡꯕ ꯆꯥꯃꯜꯂꯁꯨ ꯁꯧꯒ꯭ꯔꯤ ꯀꯥꯡꯁꯣꯏ ꯃꯤꯁ ꯇꯧꯔꯛꯄꯅꯦ꯫ ꯑꯗꯨꯅ ꯃꯈꯜ ꯃꯊꯦꯜꯅꯦ꯫ ꯑꯩꯈꯣꯏꯅ ꯍꯥꯄꯛꯄ ꯀꯟꯇꯦꯟ ꯈꯨꯗꯤꯡꯃꯛ ꯂꯣꯏꯅ ꯁꯞꯄꯣꯔꯠ ꯇꯧꯕꯤꯌꯨ꯫ ꯃꯊꯪꯗ ꯇꯟꯗꯟ ꯃꯆꯨꯒꯤ ꯁꯦꯠꯄꯤꯔꯛꯑꯣꯌꯦ꯫ ꯆꯦ ꯑꯅꯤꯁꯤ ꯌꯥꯝ ꯅꯨꯡꯁꯤꯌꯦ꯫ ꯑꯗꯣ ꯆꯦ ꯔꯤꯀ꯭ꯋꯦꯁ ꯑꯝꯇ, ꯑꯣ, ꯁꯤꯁꯤꯔꯥ? ꯑꯩ ꯐꯨꯜ ꯁꯞꯄꯣꯔꯠ ꯇꯧꯖꯔꯤ, ꯁꯨꯁꯤꯄ꯭ꯔꯤꯌꯥ ꯂꯥꯏꯁ꯭ꯔꯝ ꯈꯪꯗꯅ꯫ ꯌꯦꯡꯃꯤꯟꯅꯔꯁꯤ꯫ ꯁꯞꯄꯣꯔꯠ ꯇꯧꯕꯤꯕꯒꯤꯗꯃꯛꯇꯗꯤ ꯊꯥꯒꯠꯆꯔꯤ꯫ ꯑꯩꯗꯤ ꯀꯩꯃꯤ ꯌꯦꯡꯕ ꯌꯥꯝꯅ ꯅꯨꯡꯉꯥꯏ, ꯑꯞꯂꯣꯗ ꯇꯧꯕ ꯉꯥꯏꯕꯗ ꯋꯥꯔꯦ꯫ ꯑꯕꯗꯨꯜ ꯋꯥꯍꯤꯗ, ꯋꯥꯔꯁꯨ ꯋꯥꯅ ꯍꯌꯦꯡꯃꯛꯇꯪꯗꯤ ꯉꯥꯏꯕꯤꯔꯝꯃꯣ꯫ ꯉꯁꯤ ꯑꯌꯥꯝꯕꯅ ꯑꯗꯨꯝ ꯇꯪꯈꯥꯏ ꯆꯟꯅꯕꯨꯗꯤ ꯁꯦꯝꯕ ꯂꯣꯏꯔꯦꯕꯀꯣ꯫ ꯑꯗꯨ ꯑꯣꯏꯔꯁꯨ ꯇꯦꯜꯂꯅꯤꯕ ꯉꯁꯤ ꯊꯥꯒꯠꯄꯗ꯫ ꯁꯥꯡꯅ ꯊꯥꯒꯠꯂꯁꯨ ꯈꯤꯇꯪ ꯈꯨꯌꯧꯅꯔꯅꯤ꯫ ꯊꯦꯡꯅꯁꯨ ꯍꯥꯞꯄꯗꯣ ꯅꯨꯡꯉꯥꯏꯇꯦ꯫ ꯑꯗꯨꯅ ꯍꯌꯦꯡ ꯉꯟꯅ ꯑꯣꯏꯅ ꯌꯦꯡꯕꯤꯔꯣ꯫ ꯐꯩ ꯐꯩ, ꯑꯗꯨꯗꯤ ꯉꯁꯤ ꯍꯌꯦꯡ ꯁꯤꯗ ꯍꯩꯗꯣ ꯊꯤꯜꯂꯛꯀꯦ ꯍꯥꯏꯕ꯫ ꯊꯤꯜꯂꯛꯀꯦꯀꯣ ꯍꯥꯏ꯫ ꯂꯨꯁꯟ ꯋꯥꯍꯦꯡꯕꯝ, ꯍꯣꯏ, ꯊꯤꯟꯕꯤꯔꯛꯑꯣ꯫ ꯉꯥꯏꯖꯔꯦ, ꯍꯌꯦꯡꯗꯤ ꯂꯥꯛꯀꯅꯤ ꯀꯩꯃꯤ꯫ ꯍꯣꯏ, ꯉꯥꯏꯕꯤꯔꯝꯃꯣ, ꯅꯨꯡꯉꯥꯏꯅ ꯌꯦꯡꯕꯤꯔꯣ ꯍꯌꯦꯡ꯫ ꯅꯈꯣꯏ ꯑꯅꯤꯁꯦ ꯀꯩꯀꯩ ꯂꯝꯗꯒꯤꯅꯣ ꯍꯥꯏꯕꯤꯔꯝꯃꯣ ꯍꯥꯏ꯫ ꯑꯣꯀ꯭ꯔꯝ ꯔꯣꯅꯥꯜꯗꯣ ꯁꯤꯡ, ꯑꯩꯅ ꯀꯩꯅꯧꯗꯒꯤꯅꯦ꯫ ꯑꯩꯅ ꯀꯥꯡꯃꯣꯡꯗꯒꯤ꯫ ꯍꯥꯎꯕ ꯆꯤꯡꯁꯥꯡ ꯂꯥꯛꯄ, ꯀꯥꯎꯕ ꯆꯤꯡꯁꯥꯡ ꯂꯥꯛꯄ ꯍꯥꯏꯒꯗꯕ ꯑꯣꯏꯔꯝꯅꯤꯀꯣ, ꯕꯤꯀꯥꯁ꯫ ꯀꯥꯎꯕ ꯆꯤꯡꯁꯥꯡ ꯂꯥꯛꯄꯁꯦ ꯑꯩꯈꯣꯏ ꯍꯧꯖꯤꯛꯃꯛꯀꯤ ꯑꯣꯏꯅꯗꯤ ꯈꯤꯇꯪ ꯃꯥꯁꯦ ꯅꯥꯊꯩꯔꯒ ꯊꯝꯃꯤ꯫ ꯇꯧꯕꯇꯕꯨ ꯑꯩꯅ ꯃꯃꯥꯡꯒꯤ ꯂꯥꯏꯞꯇꯁꯨ ꯑꯗꯨꯝ ꯍꯥꯏꯈ꯭ꯔꯦ, ꯑꯩꯈꯣꯏꯗ ꯍꯥꯞꯈꯤꯕ ꯋꯥꯔꯤ ꯈꯨꯗꯤꯡꯃꯛ ꯂꯣꯏꯁꯤꯟꯈꯤꯗꯕ ꯃꯌꯥꯝꯁꯦ ꯑꯗꯨꯝ ꯅꯣꯡꯃ ꯅꯠꯇ꯭ꯔꯒ ꯅꯣꯡꯃꯗꯤ ꯂꯣꯏꯁꯤꯜꯂꯛꯀꯅꯤ꯫ ꯇꯧꯕꯇꯕꯨ ꯍꯧꯖꯤꯛ ꯃꯇꯝ ꯈꯔ ꯉꯥꯏꯊꯣꯛ ꯉꯥꯏꯁꯤꯟꯒꯤ ꯋꯥꯅꯦ꯫ ꯃꯇꯝ ꯈꯤꯇꯪꯗꯤ ꯉꯥꯏꯕꯤꯔꯣ, ꯁꯣꯏꯗꯅ ꯑꯃꯨꯛ ꯄꯨꯔꯒ ꯂꯥꯛꯆꯒꯦ꯫ ꯃꯀꯛ ꯃꯌꯨꯝ ꯐꯔꯨꯛꯅ ꯃꯌꯥꯝ ꯀꯩꯃꯤ ꯄꯣꯁꯄꯣꯟ ꯇꯧꯈꯤꯕꯒꯤ ꯁꯥꯎꯕꯤꯒꯅꯨ, ꯃꯔꯝꯗꯤ ꯁꯥꯟꯇꯤ ꯂꯥꯛꯂꯦ ꯍꯥꯏꯔꯒ ꯕꯣꯝ ꯄꯣꯈꯥꯏꯔꯛꯄꯒꯨꯝꯕꯅꯤ꯫ ꯑꯃꯨꯛ ꯅꯣꯛꯍꯜꯂꯦ ꯇꯧꯔꯤꯁꯦ ꯃꯀꯛ ꯃꯌꯨꯝ ꯐꯔꯨꯛꯀꯤ ꯀꯃꯦꯟꯁꯤꯅ꯫ ꯑꯩ ꯀꯩ ꯍꯥꯏꯅ ꯈꯨꯝꯒꯗꯕꯅꯣ ꯈꯪꯗ꯭ꯔꯦ ꯔꯤꯄ꯭ꯂꯥꯏꯁꯤꯃꯗꯤ꯫ ꯆꯦ ꯆꯦ ꯀꯩꯃꯤꯁꯦ 20 ꯃꯤꯅꯤꯠꯁꯇꯤ ꯌꯧꯍꯟꯕ ꯌꯥꯔꯣꯏꯗ꯭ꯔꯣ ꯆꯦ ꯍꯥꯏꯀꯣ꯫ 20 ꯃꯤꯅꯠꯁ ꯌꯧꯕ ꯌꯥꯎꯔꯕꯅꯦ ꯑꯗꯨꯝ꯫ ꯑꯗꯣ ꯌꯦꯡꯒꯦ, ꯀꯩꯅꯣ ꯑꯣꯏꯔꯛꯑꯒꯗꯤ ꯈꯔ ꯋꯥꯅꯤꯀꯣ꯫ ꯀꯩ ꯑꯦꯛꯁꯟꯒꯨꯝꯕ ꯀꯩꯒꯨꯝꯕ ꯑꯗꯨꯃꯥꯏꯅ ꯌꯥꯎꯔꯛꯑꯗꯤ ꯈꯔ ꯋꯥꯅꯦꯕ꯫ ꯑꯗꯨ ꯅꯠꯇ꯭ꯔꯒꯗꯤ ꯑꯩꯈꯣꯏ ꯑꯗꯨꯝ ꯌꯧꯍꯟꯅꯕꯗꯤ ꯍꯣꯠꯅꯖꯔꯛꯀꯦ꯫ ꯌꯥꯔꯤꯈꯩ ꯈꯤꯇꯪꯗꯤ ꯋꯥꯅ ꯊꯣꯛꯀꯅꯤ꯫ ꯃꯌꯥꯝ ꯆꯍꯤꯁꯦ ꯀꯩꯗꯧꯔꯦ ꯍꯥꯏꯕ? ꯆꯍꯤ ꯅꯩꯅꯔꯦ꯫ ꯆꯍꯤꯒꯤ ꯃꯇꯥꯡꯁꯦ ꯊꯨꯞꯆꯜꯂꯁꯦ꯫ ꯀꯣꯟꯅ ꯈꯪꯃꯤꯟꯅꯁꯦ꯫ ꯃꯌꯥꯝꯅ ꯈꯜꯂꯤꯁꯤꯡꯁꯤꯒ ꯂꯣꯏ ꯇꯥꯏꯑꯣꯟꯅꯗꯣꯏꯅꯤ꯫ ꯑꯕꯦꯝꯅ ꯍꯥꯏꯌꯦꯀꯣ, ꯀꯩꯅꯣ, ꯆꯦ ꯁꯣꯅꯝꯒ ꯍꯦꯟꯖꯥꯡ ꯃꯥꯟꯅꯩ ꯍꯥꯏꯌꯦ꯫ ꯑꯣ, ꯍꯣꯏ, ꯍꯣꯏ꯫ ꯁꯧꯒ꯭ꯔꯤ ꯑꯣꯏꯔꯝꯃꯅꯤ ꯑꯗꯨꯗꯤ ꯑꯕꯦꯝꯁꯨ꯫ ꯀꯩꯃꯤꯁꯦ ꯌꯥꯝ ꯅꯨꯡꯉꯥꯏꯌꯦ꯫ ꯀꯩꯃꯤ ꯉꯥꯏꯕꯁꯤꯁꯨ ꯑꯋꯥꯕ ꯑꯃꯅꯤ꯫ ꯆꯤꯡꯈꯩ ꯍꯌꯦꯡ ꯂꯥꯛꯑꯅꯤ, ꯉꯥꯏꯃꯤꯟꯅꯁꯤ꯫ ꯍꯦꯔꯥꯆꯟꯗ꯭ꯔ ꯃꯈꯥ ꯀꯔꯝ ꯀꯥꯟꯗ ꯊꯥꯒꯠꯂꯛꯇꯣꯏꯅꯣ ꯍꯥꯏ ꯔꯥꯍꯨꯜꯅ꯫ ꯍꯦꯔꯥꯆꯟꯗ꯭ꯔꯁꯦ, ꯍꯦꯔꯥꯆꯟꯗ꯭ꯔꯁꯨ ꯁꯦꯝꯃꯤꯕꯀꯣ, ꯍꯌꯦꯡ ꯀꯩꯃꯤ ꯍꯥꯞꯄꯅꯤ, ꯑꯗꯨꯒ ꯍꯌꯦꯡꯒꯤ ꯃꯊꯪꯒꯨꯝꯕꯗ ꯍꯦꯔꯥꯆꯟꯗ꯭ꯔ ꯂꯥꯛꯀꯗꯕ ꯃꯥꯜꯂꯦ꯫ ꯍꯌꯦꯡ ꯀꯩꯃꯤ ꯄꯨꯡ ꯀꯌꯥ ꯊꯥꯒꯠꯂꯛꯇꯣꯏꯅꯣ? ꯄꯨꯡꯗꯤ ꯆꯞ ꯆꯥꯅ ꯍꯥꯏꯕ ꯉꯝꯗ꯭ꯔꯤꯌꯦ, ꯑꯗꯣ ꯍꯌꯦꯡ ꯑꯗꯨꯝ ꯍꯥꯞꯇꯤ ꯍꯥꯞꯄꯛꯑꯅꯤ꯫ ꯂꯥꯏꯚ ꯊꯥꯕ ꯈꯪꯍꯧꯗ꯭ꯔꯦ, ꯑꯕꯥꯁ꯫ ꯑꯣ, ꯑꯕꯥꯁ, ꯂꯥꯏꯚ ꯊꯥꯕꯁꯦ 33 ꯃꯤꯅꯠ ꯁꯨꯖꯟꯈ꯭ꯔꯕꯅꯤꯀꯣ꯫ ꯊꯦꯡꯃꯜꯂꯦ ꯍꯟꯗꯛꯇꯤ꯫ ꯑꯩꯗꯤ ꯑꯗꯨꯗ ꯈꯪꯗꯦ, ꯅꯦꯠꯄꯨ ꯌꯥꯔꯗꯤ ꯄꯨ ꯐꯣꯛ ꯇꯤꯚꯤꯒꯤ ꯚ꯭ꯌꯨ ꯌꯥꯝꯅꯕ ꯍꯟꯖꯤꯟ ꯍꯟꯖꯤꯟ ꯌꯦꯡꯕ ꯁꯥꯟꯅꯕ꯫ ꯁꯞꯄꯣꯔꯠ ꯈꯨꯇꯧꯗꯣ꯫ Thank you. Good afternoon, ꯏꯆꯟ ꯑꯅꯤ ꯎꯗ ꯀꯨꯏꯔꯦꯅ ꯄ꯭ꯔꯀꯥꯁ ꯈꯦꯇ꯭ꯔꯤꯃꯌꯨꯝꯅ ꯊꯝꯕꯤꯔꯛꯑꯦ꯫ ꯒꯨꯗ ꯑꯥꯐꯇꯔꯅꯨꯟ꯫ ꯍꯣꯏ, ꯃꯌꯥꯝꯁꯨ ꯎꯗꯕ ꯀꯨꯏꯔꯦ꯫ ꯀꯗꯥꯏꯋꯥꯏꯗꯅꯣ ꯅꯪ ꯄꯥꯒꯤꯁꯦ? ꯑꯣ꯫ ꯑꯩꯈꯣꯏꯕꯥꯅꯤ ꯃꯥꯟꯅꯗ꯭ꯔꯕꯣ? ꯃꯥꯟꯅꯩ, ꯃꯥꯟꯅꯩ꯫ ꯅꯣꯏ ꯑꯅꯤꯒꯤ ꯈꯣꯟꯖꯦꯜꯁꯦ ꯌꯥꯝ ꯅꯨꯡꯁꯤ, ꯌꯥꯝꯅꯁꯨ ꯆꯍꯤ ꯀꯌꯥ ꯁꯨꯔꯦ? ꯍꯣꯏ, ꯀꯩ ꯊꯥꯒꯠꯆꯔꯤ꯫ ꯅꯣꯛꯅꯤꯡꯉꯦ꯫ ꯀꯩ ꯍꯥꯏꯗꯣꯏꯅꯣ ꯈꯪꯗ꯭ꯔꯦ꯫ Thank you. Hello ꯍꯥꯏꯌꯦ꯫ ꯃꯥꯁꯇꯔ ꯀꯅꯥ? ꯕꯣꯏ꯫ ꯃꯥꯁꯇꯔ ꯕꯣꯏ, ꯇꯔꯥꯝꯅ ꯑꯣꯛꯆꯔꯤ꯫ ꯆꯦꯁꯦ ꯑꯩꯗꯤ ꯌꯦꯡꯕꯒꯤ ꯄꯦꯟꯕ ꯄꯦꯟꯕ ꯅꯥꯏꯗꯦ꯫ ꯅꯥꯏꯗꯦ꯫ ꯃꯤꯁꯥ ꯔꯣꯁ꯫ ꯏꯕꯥꯅꯤꯃꯛꯅ thank you. ꯀꯅꯥꯗꯅꯣ ꯍꯥꯏꯕꯗꯤ ꯈꯪꯗ꯭ꯔꯦ꯫ ꯀꯩꯃꯤꯗꯣ ꯈꯔ ꯊꯨꯅ ꯊꯥꯒꯠꯄꯤꯔꯛꯑꯣ, ꯁꯨꯔꯖꯤꯠ ꯊꯧꯆꯣꯝ꯫ ꯍꯌꯦꯡꯗꯤ ꯑꯗꯨꯃꯛ ꯌꯦꯡꯕ ꯐꯪꯕꯤꯔꯒꯅꯤ꯫ ꯀꯩꯃꯤꯒꯤ ꯔꯤꯡꯇꯣꯟ ꯑꯝꯇ ꯁꯦꯝꯂꯛꯑꯣ ꯍꯥꯏ ꯖꯕꯤꯔ ꯈꯥꯟꯅ꯫ ꯍꯣꯏ, ꯑꯩꯈꯣꯏ ꯔꯤꯡꯇꯣꯟ ꯑꯣꯏꯅꯗꯤ ꯏꯁꯥꯅ ꯑꯗꯨꯝ ꯍꯥꯞꯄ ꯌꯥꯅꯤ꯫ ꯗꯦꯂꯔ ꯇꯨꯟ ꯑꯣꯏꯔꯒꯕꯨꯗꯤ ꯈꯔ ꯁꯦꯝꯕ ꯑꯃ ꯆꯪꯉꯤꯀꯣ꯫ ꯔꯤꯡꯇꯣꯟ ꯑꯣꯏꯇꯥꯔꯒꯗꯤ ꯏꯁꯥꯅ ꯑꯗꯨꯝ ꯂꯧꯊꯣꯛꯑꯀꯥꯟꯗ, ꯑꯄꯥꯝꯕ ꯃꯇꯦꯛꯇꯣ ꯗꯥꯎꯟꯂꯣꯗ ꯇꯧꯕꯤꯔꯀꯥꯟꯗ ꯑꯗꯨꯝ ꯍꯥꯞꯄ ꯌꯥꯅꯤꯌꯦ꯫ ꯀꯣꯃꯦꯗꯤꯒꯤ ꯋꯥꯔꯤꯁꯨ ꯈꯔ ꯊꯥꯒꯠꯄꯤꯔꯛꯑꯣ, ꯌꯨꯅꯤꯛ ꯒꯦꯃꯔꯅ ꯍꯥꯏꯕꯤꯔꯛꯄꯅꯤ꯫ ꯍꯣꯏ, ꯀꯣꯃꯦꯗꯤꯒꯤ ꯋꯥꯔꯤꯁꯨ ꯑꯩꯈꯣꯏ ꯑꯗꯨꯝ ꯁꯦꯝꯖꯔꯛꯀꯦ꯫ ꯗꯨꯁꯥꯟ ꯋꯥꯍꯦꯡꯕꯝ ꯆꯪꯉꯒꯦ ꯍꯥꯏꯔꯥ? ꯍꯣꯏ, ꯉꯥꯏꯍꯥꯛ ꯂꯩꯍꯧꯈꯤꯒꯦ꯫ ꯃꯤꯌꯥꯝꯅ ꯀꯩꯃꯤ ꯉꯥꯏꯕꯗ ꯋꯥꯕ, ꯑꯩꯅ ꯅꯦꯠ ꯊꯤꯕꯗ ꯋꯥꯕ, ꯀꯩꯗꯕꯨ ꯈꯦꯠꯅꯔꯤꯒꯦ, ꯁꯨꯙꯤꯔ ꯁꯥꯍꯦꯕ? ꯅꯦꯠꯁꯦ ꯀꯩꯅꯣ ꯃꯀꯛ ꯃꯌꯨꯝ ꯐꯨꯔꯨꯞ ꯅꯦꯠ ꯑꯗꯨꯝ ꯌꯥꯗ꯭ꯔꯤꯁꯦ ꯀꯃꯥꯏꯅ ꯇꯧꯔꯤꯅꯣꯕ? ꯌꯥꯍꯜꯂꯣ ꯑꯝꯇ, ꯑꯁꯦꯡꯕꯒꯤ ꯅꯨꯡꯉꯥꯏꯇꯦ, ꯅꯦꯠ ꯌꯥꯗꯦ ꯈꯣꯠꯇꯦꯅ ꯍꯥꯏꯕꯗꯣ꯫ ꯌꯥꯗ꯭ꯔꯖꯥꯠꯂꯣ? ꯌꯨꯝ ꯌꯧꯔꯕꯣ? ꯒꯥꯔꯤ ꯊꯧꯈꯤꯗꯥꯏꯅꯦ ꯉꯁꯥꯏꯗꯤ? ꯅꯦꯠ ꯌꯥꯗ꯭ꯔꯦ, ꯌꯨꯝ ꯌꯧꯔꯕ? ꯍꯥꯏꯕꯗꯤ ꯌꯨꯝꯗ ꯅꯦꯠ ꯌꯥꯗꯦ ꯉꯥꯛ ꯍꯥꯏꯕꯅꯦꯕ, ꯑꯗꯨꯅꯅꯦꯕ꯫ ꯊꯝꯕꯥꯜꯁꯅꯥ ꯂꯥꯏꯁ꯭ꯔꯝ, thank you. Thank you ꯍꯥꯏꯕ ꯅꯠꯇꯅ ꯀꯩ ꯍꯥꯏꯒꯗꯕꯅꯣ ꯈꯪꯗ꯭ꯔꯦ꯫ ꯁꯤꯁꯨ ꯅꯪ ꯀꯥꯎꯕꯤꯅꯨꯀꯣ, ꯅꯦꯛꯁꯀꯤ ꯂꯥꯏꯚꯇ ꯀꯣ꯫ ꯐꯤꯗꯣ, ꯉꯁꯥꯏꯒꯤ ꯐꯤ ꯍꯥꯏꯕꯗꯣ꯫ ꯃꯥ ꯀꯤꯖꯩꯌꯦ ꯑꯗꯨꯏ ꯃꯆꯨꯗꯨꯗꯤ꯫ ꯌꯦꯡꯉꯁꯦ, ꯁꯨꯁꯤꯄ꯭ꯔꯤꯌꯥ꯫ ꯀꯩꯃꯤ ꯉꯥꯏꯖꯕꯒꯤ ꯑꯋꯥꯕꯁꯦ ꯍꯌꯦꯡꯗꯤ ꯀꯣꯛꯂꯅꯤꯌꯦ꯫ ꯍꯣꯏ, ꯑꯕꯦꯝ, ꯍꯌꯦꯡꯗꯤ ꯀꯣꯛꯑꯅꯤ, ꯁꯣꯏꯗꯅ ꯑꯗꯨꯝ ꯌꯦꯡꯕ ꯐꯪꯉꯒꯅꯤ꯫ ꯍꯣꯏ, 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 ꯅꯥꯎꯕꯤ꯫ ꯀꯩꯃꯤꯗꯤ ꯑꯗꯨꯝ ꯊꯥꯔꯛꯀꯦ꯫ ꯀꯩꯃꯤ ꯑꯞꯂꯣꯗ ꯇꯧꯕꯗ ꯈꯤꯇꯪ ꯉꯟꯅ ꯇꯧꯕ ꯌꯥꯔꯣꯏꯗ꯭ꯔꯥ? ꯑꯕꯗꯨꯜ, ꯍꯌꯦꯡ ꯇꯧꯔꯒꯗꯤ ꯈꯔ ꯑꯗꯨꯝ ꯉꯜꯂꯅꯤ, ꯍꯥꯏꯕꯗꯤ ꯉꯁꯤ ꯑꯌꯥꯝꯕꯅ ꯁꯦꯝꯕ ꯂꯣꯏꯁꯜꯂꯕꯅꯦꯕꯀꯣ, ꯑꯗꯨꯅ ꯍꯌꯦꯡꯗꯤ ꯑꯗꯨꯝ ꯉꯜꯂꯅꯤ꯫ ꯀꯩꯃꯤꯁꯦ ꯍꯤꯡꯍꯜꯂꯣꯗꯅ ꯈꯔ ꯊꯨꯅ ꯍꯥꯏꯌꯦ꯫ ꯍꯤꯡꯍꯟꯕꯗꯤ ꯌꯥꯕꯅꯦ, ꯑꯗꯣ ꯉꯥꯏꯃꯤꯟꯅꯔꯁꯦ꯫ ꯆꯦ ꯅꯤꯡꯃ ꯌꯥꯝ ꯅꯨꯡꯁꯤ, ꯈꯣꯟꯖꯦꯜ ꯇꯥꯔꯒꯅ ꯑꯃꯨꯛꯀ ꯍꯦꯜꯂꯦ ꯅꯨꯡꯁꯤꯕ ꯊꯝꯕꯤꯔꯛꯑꯦ ꯃꯤꯁꯥ ꯔꯣꯁ꯫ Thank you. ꯉꯁꯤꯗꯤ ꯌꯥꯝ ꯊꯥꯒꯠꯄꯤꯔꯛꯈ꯭ꯔꯦ ꯃꯤꯁꯥ ꯔꯣꯁꯅ꯫ ꯄꯨꯡꯁꯦ ꯑꯩꯈꯣꯏ ꯂꯥꯏꯚ ꯂꯣꯏꯁꯤꯜꯂꯛꯄꯒꯤ ꯇꯥꯟꯖꯥꯁꯨ ꯌꯧꯁꯜꯂꯛꯀꯗꯧꯔꯕꯅꯦ꯫ ꯍꯧꯖꯤꯛꯁꯦ ꯑꯩꯈꯣꯏ 37 ꯃꯤꯅꯠꯁꯇꯤ ꯊꯥꯖꯤꯜꯂꯛꯑꯦꯀꯣ꯫ ꯑꯗꯨꯅ ꯀꯃꯦꯟ ꯆꯤꯊꯍꯧꯕ ꯈꯣꯠꯄ ꯂꯩꯔꯁꯨ ꯑꯗꯨꯝ ꯋꯥꯔꯧꯕꯤꯒꯅꯨ, ꯀꯃꯦꯟ ꯈꯔꯗꯤ ꯑꯗꯨꯝ ꯂꯧꯈꯠꯆꯈꯤꯒꯦ꯫ ꯑꯗꯨꯒ ꯂꯥꯏꯚ ꯂꯣꯏꯁꯤꯜꯂꯛꯄꯒꯤ ꯃꯇꯝꯁꯨ ꯌꯧꯁꯤꯜꯂꯛꯀꯗꯧꯔꯦ꯫ ꯆꯍꯤ 7 ꯈꯨꯟꯇꯥꯛꯄ ꯌꯥꯝꯅ ꯀꯥꯟꯅꯒꯅꯤ ꯍꯧꯔꯛꯂꯤꯕ ꯑꯉꯥꯡꯁꯤꯡꯗ ꯍꯥꯏꯀꯣ꯫ ꯑꯍꯟꯖꯥꯎ ꯅꯥꯎꯔꯦꯝ, ꯍꯣꯏ, ꯑꯩꯈꯣꯏꯅꯁꯨ ꯀꯥꯟꯅꯒꯅꯤ ꯈꯜꯂꯀꯥꯟꯗ ꯁꯦꯝꯖꯕꯅꯦ꯫ ꯍꯧꯖꯤꯛꯀꯥꯟꯒꯤ ꯃꯤꯔꯣꯜꯁꯤꯅ ꯀꯥꯎꯅꯔꯛꯑꯦ꯫ ꯑꯗꯨꯅ ꯑꯗꯨꯝ ꯌꯦꯡꯕꯤꯍꯜꯂꯣ ꯑꯉꯥꯡꯁꯤꯡꯗꯁꯨ꯫ ꯑꯗꯨꯒ ꯑꯩꯈꯣꯏꯒꯤ ꯑꯗꯣꯝ ꯑꯗꯣꯝꯒꯤ ꯐ꯭ꯔꯦꯟ ꯁꯥꯔꯀꯜ, ꯏꯃꯨꯡ ꯃꯅꯨꯡꯁꯤꯡꯗ ꯍꯦꯔꯥꯆꯟꯗ꯭ꯔꯁꯦ ꯌꯥꯔꯤꯈꯩ ꯁꯤꯌꯔ ꯇꯧꯔꯒ ꯑꯗꯨꯝ ꯌꯦꯡꯅꯕ ꯍꯣꯠꯅꯕꯤꯌꯣ꯫ ꯈꯪꯍꯜꯂꯁꯦ, ꯃꯇꯝ ꯑꯃꯗ ꯀꯌꯥꯃꯨꯛ ꯌꯥꯝꯅ ꯃꯤꯒꯤ ꯃꯈꯥꯗ ꯂꯩꯕꯒꯤ ꯋꯥꯕ, ꯑꯗꯩꯗꯤ ꯃꯔꯩꯕꯥꯛꯀꯤꯗꯃꯛꯇ ꯀꯌꯥꯝ ꯊꯧꯅꯥ ꯐꯅ ꯃꯥꯅ ꯂꯦꯞꯈꯤꯕ, ꯃꯥꯒꯤ ꯃꯇꯧ ꯇꯝ ꯇꯥꯔꯒꯗꯤ ꯀꯟꯕ ꯉꯝꯒꯅꯤ ꯈꯣꯠꯀꯅꯤ, ꯁꯨꯃꯥꯏꯅ ꯈꯔꯗꯤ ꯑꯗꯨꯝ ꯈꯪꯒꯗꯕ ꯃꯥꯜꯂꯦ꯫ ꯑꯗꯨꯅ ꯃꯌꯥꯝꯅ ꯑꯗꯨꯝ ꯍꯦꯔꯥꯆꯟꯗ꯭ꯔꯁꯦ ꯁꯞꯄꯣꯔꯠ ꯇꯧꯕꯤꯌꯣ꯫ ꯍꯧꯖꯤꯛꯄꯨꯗꯤ ꯌꯥꯔꯦ꯫ ꯑꯩꯗꯤ ꯌꯨꯝ ꯃꯁꯛ ꯈꯪꯗ꯭ꯔꯤ꯫ ꯅꯣꯏ ꯑꯃꯨꯛꯇ ꯆꯠꯂꯒ ꯂꯥꯏꯚ ꯂꯣꯀꯦꯁꯟ ꯊꯥꯕꯤꯔꯛꯑꯣ꯫ ꯑꯩꯗꯤ ꯌꯨꯝ ꯃꯁꯛ ꯈꯪꯗ꯭ꯔꯤ꯫ ꯀꯗꯥꯏꯅꯣ? ꯈꯪꯗ꯭ꯔꯦ꯫ ꯑꯩ ꯎꯗꯦ꯫ ꯑꯩꯗꯤ ꯌꯨꯝ ꯃꯁꯛ ꯈꯪꯗ꯭ꯔꯦ ꯍꯥꯏꯁꯦ ꯀꯔꯝꯕꯅꯣ? ꯀꯗꯥꯏꯅꯣ? ꯀꯃꯦꯟ ꯃꯌꯨꯝ ꯎꯗ꯭ꯔꯦ꯫ ꯍꯣꯔꯣꯛꯀꯦ꯫ ꯑꯩꯗꯤ ꯌꯨꯝ ꯃꯁꯛ ꯈꯪꯗ꯭ꯔꯦ ꯍꯥꯏꯁꯦ ꯀꯔꯝꯕ ꯑꯣꯏꯗꯣꯏꯅꯣ? ꯑꯩ ꯈꯪꯗ꯭ꯔꯦ꯫ ꯑꯩꯈꯣꯏ ꯑꯣꯐꯤꯁꯁꯤ ꯑꯣꯏꯗꯣꯏꯔꯣ? ꯃꯀꯛ ꯃꯌꯨꯝ ꯐꯔꯨꯛꯀꯤ ꯑꯩꯈꯣꯏ ꯑꯣꯐꯤꯁ ꯑꯣꯏꯗꯧꯕ ꯃꯥꯜꯂꯦ꯫ ꯑꯩꯁꯨ ꯒ꯭ꯌꯥꯟ ꯇꯥꯗ꯭ꯔꯦ꯫ ꯑꯩꯗꯤ ꯄꯨꯄꯨꯁꯨ ꯀꯩꯃꯤꯁꯨ ꯉꯥꯏꯕꯗ ꯋꯥꯔꯦ꯫ Thank you. ꯍꯥꯏꯔꯝꯃꯤꯅꯦ꯫ ꯄꯄꯥꯁꯨ ꯍꯥꯏꯕꯅꯤ꯫ ꯑꯩꯈꯣꯏ ꯄꯄꯥꯁꯨ ꯀꯩꯃꯤ ꯉꯥꯏꯕꯗ ꯋꯥꯔꯦ ꯍꯥꯏꯔꯝꯃꯤꯅꯦ ꯆꯦ꯫ ꯑꯕꯦꯝ, ꯍꯌꯦꯡꯗꯤ ꯑꯗꯨꯝ ꯌꯦꯡꯕꯤꯔꯣ, ꯄꯄꯥꯗꯁꯨ ꯍꯥꯏꯕꯤꯔꯣ, ꯍꯌꯦꯡ ꯌꯦꯡꯉꯁꯦꯅ꯫ ꯆꯦ, ꯔꯤꯂꯤꯐ ꯀꯦꯝꯗ ꯂꯩꯕꯁꯦ ꯌꯥꯝ ꯋꯥꯏꯌꯦ꯫ ꯌꯨꯝꯗꯣ ꯆꯍꯤ 1 ꯍꯦꯜꯂꯦ ꯎꯔꯛꯇꯕ꯫ ꯔꯤꯂꯤꯐ ꯀꯦꯝꯗ ꯂꯩꯕꯁꯦ ꯇꯧꯐꯝ ꯆꯥꯐꯝ ꯈꯪꯗꯦ, ꯌꯥꯝ ꯋꯥꯏ꯫ ꯊꯣꯏꯊꯣꯏꯕ ꯁꯂꯥꯝ, ꯀꯔꯝꯕ ꯔꯤꯂꯤꯐ ꯀꯦꯝꯗ ꯂꯩꯕꯅꯣ, ꯀꯩ ꯂꯝꯗꯒꯤ ꯑꯣꯏꯕꯅꯣ, ꯑꯗꯨꯝ ꯍꯥꯏꯕꯤꯔꯛꯑꯣ꯫ ꯌꯥꯝ ꯅꯨꯡꯉꯥꯏꯇꯦ꯫ ꯑꯩꯈꯣꯏꯁꯨ ꯔꯤꯂꯤꯐ ꯀꯦꯝꯗ ꯂꯩꯔꯤꯕ ꯏꯆꯤꯜ ꯏꯅꯥꯎꯁꯤꯡ, ꯏꯃꯥ ꯏꯕꯦꯟꯁꯤꯡꯁꯦ ꯑꯗꯨꯛꯀꯤ ꯃꯇꯤꯛ ꯋꯥꯔꯦ꯫ ꯁꯨꯃꯥꯏꯅ ꯂꯩꯔꯛꯏꯁꯦ ꯌꯥꯝꯁꯨ ꯀꯨꯏꯔꯦ꯫ ꯑꯊꯨꯕ ꯃꯇꯝꯗ ꯍꯥꯟꯅꯒꯤ ꯄꯨꯟꯁꯤꯗ ꯑꯃꯨꯛ ꯍꯟꯖꯤꯜꯂꯛꯇꯨꯅ ꯌꯨꯝꯗ ꯑꯃꯨꯛ ꯂꯩꯕ ꯉꯝꯕ ꯑꯣꯏꯔꯁꯅꯨ ꯍꯥꯏꯕ ꯋꯥꯐꯝꯁꯤꯃ ꯑꯩꯈꯣꯏꯒꯤ ꯁꯥꯏꯠꯇꯒꯤꯁꯨ ꯊꯝꯖꯒꯦ꯫ ꯌꯥꯝ ꯅꯨꯡꯉꯥꯏꯇꯦ꯫ ꯑꯗꯨꯕꯨ ꯋꯥꯈꯜꯗꯤ ꯍꯟꯊꯒꯅꯣ, ꯄꯨꯛꯅꯤꯡ ꯁꯣꯟꯊꯒꯅꯣ꯫ ꯅꯣꯡꯃꯗꯤ ꯑꯩꯈꯣꯏ ꯍꯥꯟꯅꯒꯤ ꯄꯨꯟꯁꯤꯗ ꯁꯣꯏꯗꯅ ꯍꯟꯖꯤꯜꯂꯛꯀꯅꯤ꯫ ꯃꯩꯇꯩ ꯃꯆꯥ ꯉꯥꯛꯇꯅꯤ, ꯊꯧꯅꯥ ꯐꯅ ꯂꯦꯞꯃꯤꯟꯅꯁꯤ ꯍꯥꯏꯕ ꯋꯥꯐꯝꯁꯤꯃ ꯊꯝꯖꯒꯦ꯫ ꯄꯨꯄꯨ, ꯐꯣꯛ ꯇꯤꯚꯤꯁꯦ ꯌꯥꯝ ꯅꯨꯡꯉꯥꯏ, ꯑꯗꯣ ꯏꯆꯜ ꯑꯅꯤꯅ ꯀꯔꯝꯕ ꯚꯣꯀꯦꯜ ꯑꯣꯏꯒꯦ ꯑꯝꯇ ꯈꯪꯖꯒꯦ ꯑꯦꯅꯤꯃꯦꯁꯟꯒꯤ ꯑꯣꯏꯅ꯫ ꯑꯣꯀ꯭ꯔꯝ ꯔꯣꯅꯥꯜꯗꯣ, ꯑꯦꯅꯤꯃꯦꯁꯟꯒꯤ ꯗꯕꯤꯡꯁꯦ ꯌꯥꯝꯃꯦ, ꯀꯃꯥꯏ ꯍꯥꯏꯒꯗꯕꯅꯣ ꯈꯪꯗꯦ꯫ ꯃꯥꯗꯤ ꯁ꯭ꯇꯥꯐ, ꯑꯩꯈꯣꯏꯒꯤ ꯂꯥꯛꯄꯁꯦ ꯀꯨꯏꯗ꯭ꯔꯤ, ꯌꯥꯎꯕ ꯀꯨꯏꯗ꯭ꯔꯤ, ꯑꯗꯨꯒꯤ ꯃꯊꯛꯇ ꯏꯗꯨꯀꯦꯁꯟꯒꯤ ꯂꯥꯏꯟ, ꯖꯦꯅꯔꯦꯜ ꯅꯣꯂꯦꯖꯀꯨꯝꯕ ꯁꯨꯃꯥꯏꯅ ꯁꯦꯝꯃꯒ ꯂꯩ꯫ ꯑꯗꯨꯒ ꯁ꯭ꯇꯣꯔꯤꯁꯤꯡꯗꯗꯤ, ꯄꯤꯛꯆꯔ ꯁ꯭ꯇꯣꯔꯤꯗ, ꯇꯤꯚꯤꯗ ꯊꯥꯔꯤꯕ ꯁ꯭ꯇꯣꯔꯤ ꯃꯌꯥꯝꯗꯗꯤ ꯃꯥꯒꯤꯁꯨ ꯗꯕꯤꯡ ꯑꯥꯔꯠ ꯃꯌꯥꯝ ꯌꯥꯎꯔꯦ꯫ ꯑꯗꯨꯒ ꯗꯥꯏꯔꯦꯛ ꯑꯩꯈꯣꯏ ꯁꯤ ꯌꯨꯇ꯭ꯌꯨꯕꯇ ꯀꯩꯃꯤꯗ ꯈꯔ ꯌꯥꯎꯕꯗ ꯉꯥꯏꯔꯤ꯫ ꯑꯗꯨꯒ ꯑꯩ ꯑꯗꯨꯝ ꯅꯨꯄꯤ ꯑꯌꯥꯝꯕꯅ ꯑꯗꯨꯝ ꯁꯥꯔꯦ꯫ ꯀꯔꯝꯕ ꯁꯤꯃ ꯁꯥꯏ ꯍꯥꯏꯕꯗꯨꯃ ꯂꯩꯇ꯭ꯔꯦ꯫ ꯑꯩꯈꯣꯏ ꯑꯗꯨꯝ ꯌꯦꯟꯅꯔ ꯌꯦꯟꯅꯔꯒ ꯑꯗꯨꯝ ꯁꯥꯃꯤꯟꯅꯔꯦ꯫ ꯀꯃꯥꯏ ꯍꯥꯏꯒꯗꯕꯅꯣ ꯈꯪꯗ꯭ꯔꯦ ꯑꯗꯨꯝ꯫ ꯃꯅꯤꯄꯨꯔꯒꯤ ꯍꯤꯁꯇ꯭ꯔꯤꯒꯤ ꯃꯇꯥꯡꯗ ꯚꯤꯗꯤꯑꯣ ꯁꯦꯝꯃꯒ ꯊꯥꯒꯠꯄꯤꯔꯛꯑꯣ꯫ ꯏꯟꯇꯔꯇꯦꯟꯃꯦꯟ, ꯍꯣꯏ, ꯉꯥꯏꯕꯤꯔꯝꯃꯣ, ꯊꯥꯒꯠꯆꯔꯛꯀꯦ꯫ ꯀꯩꯃꯤ ꯂꯥꯏꯚ ꯂꯣꯏꯁꯤꯟꯕꯒ ꯆꯠꯈ꯭ꯔꯣ ꯍꯥꯏꯔꯒ ꯆꯠꯈ꯭ꯔꯒꯦ ꯈꯣꯠꯂꯣ꯫ ꯀꯩꯅꯣ, ꯂꯥꯏꯚ ꯂꯣꯏꯁꯤꯟꯕꯒꯗꯤ ꯆꯠꯈ꯭ꯔꯣ ꯍꯥꯏꯔꯒ ꯆꯠꯈ꯭ꯔꯒꯦꯀꯣ꯫ ꯃꯀꯛ ꯃꯌꯨꯝ ꯐꯔꯨꯡꯁꯦ ꯉꯁꯤꯗꯤ ꯀꯣꯛ ꯉꯥꯎꯕ ꯀꯃꯦꯟ ꯌꯥꯝ ꯄꯤꯔꯛꯏꯀꯣ꯫ ꯂꯣꯏꯈꯤꯅꯨꯍꯦ ꯀꯩꯅꯣ, ꯁꯨꯛ ꯅꯨꯡꯉꯥꯏ ꯅꯣꯏ ꯑꯅꯤꯒꯤ ꯈꯣꯟꯖꯦꯜ ꯇꯥꯔꯤꯕꯅꯦ ꯑꯩꯗꯤ, ꯊꯝꯕꯥꯜ ꯁꯅꯥ ꯂꯥꯏꯁ꯭ꯔꯝ꯫ Thank you, thank you. ꯑꯗꯣ ꯃꯇꯝ ꯌꯥꯝ ꯀꯨꯏꯁꯜꯂꯛꯑꯦ, 41 ꯃꯤꯅꯠꯁ ꯆꯠꯁꯜꯂꯛꯑꯦ꯫ 50ꯗ ꯂꯣꯏꯁꯤꯀꯣ꯫ 50ꯗ ꯆꯞ ꯆꯥꯅ ꯂꯣꯏꯁꯤꯟꯖꯔꯒꯦ꯫ ꯄ꯭ꯔꯥꯏꯌꯣꯔꯤꯇꯤꯗꯤ ꯍꯦꯔꯥꯆꯟꯗ꯭ꯔꯗ ꯍꯥꯟꯅ ꯄꯤꯍꯟꯅꯤꯡꯉꯦꯅ ꯊꯝꯕꯤꯔꯛꯏꯀꯣ, ꯔꯥꯍꯨꯜꯅ꯫ ꯍꯣꯏ, ꯍꯦꯔꯥꯆꯟꯗ꯭ꯔꯁꯦ ꯑꯩꯈꯣꯏ ꯍꯧꯖꯤꯛ ꯌꯥꯝ ꯀꯟꯅ ꯑꯗꯨꯝ ꯁꯦꯝꯃꯤ꯫ ꯑꯊꯨꯕ ꯃꯇꯝꯗ ꯃꯈꯥ ꯇꯥꯕ ꯏꯄꯤꯁꯣꯗꯁꯨ ꯑꯃꯨꯛ ꯄꯨꯔꯒ ꯂꯥꯛꯀꯦ꯫ ꯅꯤꯁꯥ ꯔꯣꯁ, thank you. ꯁꯅꯕꯝ ꯏꯟꯇꯔꯇꯦꯟꯃꯦꯟ, ꯁꯣꯅꯝꯆꯟ ꯎꯈꯤꯗꯕ ꯀꯨꯏꯔꯦ꯫ ꯍꯣꯏ, ꯃꯌꯥꯝꯁꯦ ꯎꯈꯤꯗꯕ ꯌꯥꯝ ꯀꯨꯏꯔꯦ꯫ ꯌꯨꯝꯗ ꯂꯩꯇꯕ ꯀꯨꯏꯔꯦ, ꯑꯗꯨꯒꯤꯅꯦ ꯊꯕꯛ ꯃꯐꯝꯗ ꯑꯗꯨꯝ ꯂꯩꯔꯦ ꯍꯥꯏꯌꯦ ꯃꯀꯛ ꯃꯌꯨꯝ ꯐꯔꯨꯡ꯫ ꯌꯨꯝꯗ ꯂꯩꯃꯟꯗꯗꯅ ꯌꯨꯝꯒ ꯀꯥꯎꯕꯤꯗꯣ ꯇꯧꯔꯤꯖꯥꯠꯅꯤ ꯃꯥꯏꯁꯦ꯫ ꯊꯕꯛ ꯃꯐꯝꯗ ꯂꯩꯕꯗꯨꯒꯤ ꯅꯦꯠ ꯌꯥꯔꯛꯄ꯫ ꯌꯨꯝꯗ ꯂꯩꯔꯒꯅ ꯅꯦꯠ ꯌꯥꯗꯣꯏꯖꯥꯠꯂ ꯈꯪꯗꯦ꯫ ꯒ꯭ꯌꯥꯟ ꯇꯥꯗꯦ꯫ ꯅꯦꯠ ꯌꯥꯝ ꯅꯨꯡꯉꯥꯏꯇꯕ ꯅꯨꯡꯉꯥꯏꯇꯕ ꯃꯐꯝꯁꯨ ꯑꯗꯨꯝ ꯂꯩꯕꯅꯦ꯫ ꯉꯁꯤꯗꯤ ꯑꯩꯒꯤ ꯀꯃꯦꯟꯁꯦ ꯂꯣꯏꯅ ꯄꯥꯕꯤꯔꯛꯄꯒꯤ ꯊꯦꯡꯁꯦ ꯑꯅꯤꯅ ꯊꯝꯕꯤꯔꯛꯑꯦ ꯑꯕꯦꯝ ꯄꯨꯌꯥꯝꯅ꯫ ꯍꯣꯏ, ꯑꯩꯈꯣꯏ ꯑꯗꯨꯝ ꯎꯔꯗꯤ ꯀꯃꯦꯟꯁꯦ ꯑꯗꯨꯝ ꯄꯥꯏꯌꯦꯕꯀꯣ꯫ ꯃꯤꯅ ꯀꯃꯦꯟ ꯄꯥꯔꯛꯇꯦꯅ ꯍꯥꯏꯗꯣ, ꯑꯗꯨꯗꯣ ꯑꯩꯈꯣꯏꯅ ꯇꯠ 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 ꯆꯣꯡꯈꯠꯈ꯭ꯔꯀꯥꯟꯗꯒ ꯅꯪꯍꯧꯗꯕ ꯑꯗꯨꯝ ꯀꯥꯟꯈꯤꯕꯩ ꯋꯥꯅꯦꯕ꯫ ꯑꯣꯏꯗꯣꯏꯅꯦꯕ꯫ ꯄꯥꯔꯣꯏ ꯀꯥꯏꯅ ꯍꯥꯏꯔꯒ ꯄꯥꯗꯕ ꯅꯠꯇꯦꯕ꯫ ꯆꯨꯝꯃꯤ, ꯆꯤꯡ ꯂꯩꯇꯅ ꯇꯝ ꯂꯩꯕ ꯌꯥꯔꯣꯏ꯫ ꯌꯥꯔꯣꯏ, ꯑꯗꯨꯕꯨ ꯆꯤꯡꯒꯤ ꯐꯠꯇꯕ ꯃꯣꯏꯁꯤꯅ ꯇꯝꯗ ꯂꯝ ꯀꯣꯞꯆꯤꯟꯕ ꯐꯩ ꯍꯥꯏꯕꯗꯨ ꯄꯨꯟꯁꯤ ꯑꯣꯏꯔꯣꯏ ꯀꯨꯀꯤ꯫ ꯍꯣꯏ, ꯅꯥꯎꯕꯤ ꯅꯤꯡꯊꯧꯖꯝ, ꯑꯗꯨꯃꯛꯅꯦ, ꯑꯗꯨꯝ ꯆꯤꯡꯗꯁꯨ ꯃꯈꯜ ꯃꯈꯜ ꯀꯌꯥ ꯑꯃ ꯇꯥꯔꯤ꯫ ꯑꯩꯈꯣꯏ ꯑꯗꯨꯝ ꯇꯥꯡꯈꯨꯜꯒꯨꯝꯕ, ꯀꯕꯨꯏꯒꯨꯝꯕ ꯁꯤꯗꯤ ꯃꯔꯤ ꯌꯥꯝ ꯅꯛꯅꯅ ꯂꯩꯔꯛꯑꯦ ꯑꯩꯈꯣꯏꯒ꯫ ꯍꯦꯔꯥꯆꯟꯗ꯭ꯔꯗ ꯐꯣꯡꯗꯣꯛꯅꯤꯡꯉꯤꯕꯗꯨꯁꯨ ꯑꯗꯨꯒꯨꯝꯕ ꯖꯥꯇꯤꯁꯤꯡꯗꯨꯅꯦ, ꯇꯣꯉꯥꯟꯕ ꯍꯧꯖꯤꯛꯀꯤ ꯃꯣꯏꯒꯤ ꯑꯇꯣꯞꯄ ꯖꯥꯇꯤꯁꯤꯡꯁꯦ ꯅꯠꯇꯦ꯫ ꯃꯩꯇꯩꯒ ꯇ꯭ꯔꯥꯏꯕꯦꯜꯒ ꯆꯤꯡ ꯂꯩꯇꯅ ꯇꯝ ꯂꯩꯕ ꯌꯥꯗꯦ, ꯑꯗꯨꯕꯨ ꯌꯥꯝ ꯐꯣꯡꯗꯣꯛꯄꯅꯦ ꯑꯗꯨꯒꯤ ꯋꯥꯗꯣ꯫ ꯑꯇꯩꯒꯤ ꯆꯤꯡꯗ ꯇ꯭ꯔꯥꯏꯕꯦꯜ ꯀꯣꯏꯅ ꯄꯟꯁꯥꯕ ꯀꯥꯏꯅ꯫ ꯖꯥꯇꯤ ꯑꯃꯠꯇ ꯅꯠꯇꯦ꯫ ꯀꯕꯨꯏ ꯑꯗꯩꯗꯤ ꯇꯥꯡꯈꯨꯜ ꯁꯤꯗꯤ ꯃꯩꯇꯩꯒ ꯌꯥꯝꯅ ꯅꯛꯅꯕ ꯃꯔꯤ ꯑꯃ ꯂꯩꯅꯩ, ꯑꯗꯨꯗꯨꯅꯤ꯫ ꯅꯣꯏ ꯀꯔꯝꯕ ꯅꯨꯃꯤꯠꯇ ꯂꯥꯏꯚ ꯊꯥꯕꯅꯣꯅ ꯍꯪꯉꯤꯀꯣ ꯑꯕꯥꯁ ꯕꯨꯁꯝ꯫ ꯅꯣꯏ ꯀꯔꯝꯕ ꯅꯨꯃꯤꯠꯇ ꯊꯥꯕꯅꯣ ꯂꯥꯏꯚ ꯍꯥꯏ? ꯇ꯭ꯋꯤꯁꯗꯦꯒ ꯐ꯭ꯔꯥꯏꯗꯦꯒꯗ ꯂꯥꯏꯚ ꯊꯥꯖꯕꯅꯦ꯫ ꯑꯗꯨꯗꯤ ꯆꯠꯈꯤꯕꯅ ꯈꯪꯍꯧꯗ꯭ꯔꯦ ꯀꯔꯝꯕꯅꯣ꯫ ꯑꯩ ꯂꯩꯖꯔꯤꯀꯣ ꯂꯝꯁꯥꯡꯗ ꯆꯤꯆꯦ, ꯂꯥꯏꯚ ꯌꯦꯡꯖꯔꯤꯀꯣ ꯅꯥꯎꯕꯤ, thank you. ꯀꯩꯃꯤ 14 ꯀꯔꯝ ꯀꯥꯟꯗ ꯊꯥꯒꯠꯂꯛꯇꯣꯏꯅꯣ? ꯀꯩꯃꯤ 14ꯗꯣ ꯍꯌꯦꯡ ꯑꯗꯨꯝ ꯍꯥꯞꯆꯔꯛꯀꯦ꯫ ꯍꯦꯔꯥꯆꯟꯗ꯭ꯔꯒꯤ ꯋꯥꯔꯤꯁꯦ ꯑꯁꯦꯡꯕ ꯊꯣꯛꯈꯤꯕꯅꯤ, ꯑꯗꯨꯒ ꯈꯪꯖꯗꯅ ꯍꯪꯖꯕꯅꯤ꯫ ꯋꯥꯔꯤꯁꯦ ꯑꯁꯦꯡꯕ ꯊꯣꯛꯈꯤꯕꯅꯤ, ꯑꯗꯨꯒ ꯈꯪꯖꯗꯅ ꯍꯪꯖꯕꯅꯤ ꯋꯥꯔꯧꯕꯤꯅꯨ꯫ ꯑꯇꯣꯞꯄ ꯃꯃꯤꯡ ꯊꯣꯜꯂꯒ ꯌꯥꯎꯅꯤꯡꯕꯁꯤꯡꯗꯨ ꯇꯁꯦꯡꯅ ꯑꯁꯦꯡꯕ ꯋꯥꯔꯝꯒꯤ ꯃꯃꯤꯡꯂ? ꯑꯗꯨꯒ ꯋꯥꯔꯤꯗꯨꯃꯛꯇꯣ ꯀꯔꯝꯅ ꯂꯧꯔꯨꯔꯤꯕꯅꯣ? ꯑꯣ, ꯂꯨꯋꯥꯡ꯫ ꯍꯦꯔꯥꯆꯟꯗ꯭ꯔꯒꯤ ꯋꯥꯔꯤꯁꯦ ꯑꯁꯦꯡꯕ ꯋꯥꯔꯤꯅꯤ꯫ ꯍꯦꯔꯥꯆꯟꯗ꯭ꯔꯒꯤ ꯋꯥꯔꯤꯁꯤ ꯃꯤꯅ ꯄꯥꯛ ꯈꯪꯅꯗꯦ꯫ ꯃꯃꯤꯡꯁꯤꯡ, ꯂꯝꯁꯤꯡ, ꯑꯗꯨꯗ ꯌꯥꯎꯔꯤꯕꯁꯤꯡꯗꯣ ꯑꯁꯦꯡꯕ ꯉꯥꯛꯇꯅꯤ꯫ ꯇꯝꯄꯥꯛ ꯔꯣꯜ ꯆꯥꯎꯅ ꯂꯧꯔꯤꯕ ꯇꯝꯄꯥꯛ ꯑꯁꯦꯡꯕ ꯂꯩ꯫ ꯍꯦꯔꯥꯆꯟꯗ꯭ꯔ ꯑꯁꯦꯡꯕ ꯊꯣꯛꯈꯤꯕꯅꯤ꯫ ꯃꯗꯨꯗ ꯌꯥꯎꯔꯤꯕ ꯋꯥꯔꯤ ꯈꯨꯗꯤꯡꯃꯛ ꯑꯁꯦꯡꯕ ꯆꯍꯤ 7 ꯈꯨꯟꯇꯥꯛꯄ ꯃꯇꯝꯗ ꯊꯣꯛꯈꯤꯕ ꯉꯥꯛꯇꯅꯤ꯫ ꯑꯗꯨꯅ ꯑꯗꯨꯝ ꯁꯦꯝꯖꯤꯟ ꯁꯥꯖꯤꯟꯕ ꯈꯣꯠꯄ ꯑꯃꯠꯇ ꯅꯠꯇꯦ꯫ ꯋꯥꯔꯤꯁꯤꯅ ꯂꯥꯏꯔꯤꯛ ꯑꯃꯁꯨ ꯔꯤꯐꯔꯦꯟꯁ ꯂꯧꯖꯩ, ꯑꯗꯨꯒ ꯑꯣꯖꯥ ꯒꯨꯔꯨ ꯑꯍꯜ ꯂꯃꯟ ꯊꯥꯏꯅꯒꯤ ꯑꯗꯨꯒꯨꯝꯕ ꯈꯔ ꯇꯥꯟꯅꯖꯔꯀꯥꯟꯗ ꯁꯦꯝꯖꯕꯅꯤ꯫ ꯀꯩꯃꯤꯒꯤ ꯐꯤꯂꯝ ꯄꯨꯊꯣꯛꯂꯁꯦ, ꯆꯪꯒꯗꯕ ꯑꯉꯝꯕ ꯄꯥꯡꯖꯒꯦ ꯍꯥꯏꯔꯤ ꯖꯕꯤꯔ ꯈꯥꯟ꯫ ꯍꯣꯏ, ꯃꯇꯝꯗꯣ ꯂꯥꯛꯄꯁꯨ ꯌꯥꯏ, ꯑꯗꯨꯗ ꯑꯃꯨꯛ ꯈꯪꯍꯟꯖꯔꯛꯀꯦ꯫ ꯅꯈꯣꯏꯅ ꯌꯥꯎꯈꯤꯕ ꯃꯇꯦꯛ ꯑꯃꯇ ꯍꯥꯏꯕꯤꯌꯨ, ꯃꯤꯌꯥꯝꯒꯤ ꯁꯦꯕꯥꯅꯤ ꯈꯟꯖꯒꯦ꯫ ꯉꯁꯤꯒꯤ ꯏꯕꯥꯅꯤꯁꯦ ꯗꯥꯏꯂꯣꯛ ꯑꯃꯠꯇ ꯇꯧꯗ꯭ꯔꯤꯕ ꯃꯥꯜꯂꯦꯀꯣ꯫ ꯀꯩ ꯗꯥꯏꯂꯣꯛ ꯇꯧꯗꯣꯏꯅꯣ ꯉꯁꯤꯗꯤ ꯒ꯭ꯌꯥꯟ ꯑꯃꯠꯇ ꯇꯥꯗ꯭ꯔꯦ꯫ ꯑꯩ ꯗꯥꯏꯂꯣꯛ ꯑꯃꯈꯛꯇꯪ ꯊꯝꯖꯔꯝꯒꯦ ꯉꯁꯤꯒꯤ ꯑꯣꯏꯅꯀꯣ, ꯑꯗꯨꯒ ꯂꯣꯏꯔꯝꯗꯥꯏꯗ ꯗꯥꯏꯂꯣꯛ ꯑꯃ ꯂꯣꯏꯔꯝꯗꯥꯏꯒꯤ ꯇꯧꯔꯒ ꯑꯗꯨꯃꯥꯏꯅ ꯂꯣꯏꯁꯤꯜꯂꯛꯄꯒꯤ ꯃꯇꯥꯡꯁꯨ ꯂꯧꯖꯒꯦ꯫ ꯉꯁꯤꯒꯤ ꯗꯥꯏꯂꯣꯛ ꯑꯃꯠꯇꯁꯨ ꯇꯧꯗ꯭ꯔꯤ꯫ ꯑꯗꯣ ꯀꯩ ꯗꯥꯏꯂꯣꯛ ꯇꯧꯒꯗꯕꯅꯣ ꯍꯥꯏꯕꯗꯤ ꯈꯪꯗꯦꯅꯦ꯫ ꯑꯗꯣ ꯀꯩꯅꯣ ꯇꯧꯔꯣ, ꯗꯥꯏꯂꯣꯛ ꯃꯌꯥꯝꯅ ꯑꯄꯥꯝꯕ ꯃꯇꯦꯛ ꯑꯃ ꯏꯔꯒ ꯊꯥꯕꯤꯔꯛꯄꯗꯣ ꯑꯗꯨꯃꯥꯏꯅ ꯊꯥꯕꯤꯔꯛꯑꯣ꯫ ꯑꯗꯨꯒ ꯑꯍꯥꯟꯕ ꯊꯥꯔꯛꯄ ꯗꯥꯏꯂꯣꯛꯇꯣ ꯑꯗꯨ ꯑꯣꯏꯅ ꯇꯧꯕꯤꯔꯣ꯫ ꯇꯧꯖꯔꯒꯦ, ꯑꯗꯨꯒ ꯂꯣꯏꯁꯤꯜꯂꯒꯦ, ꯂꯥꯏꯚ ꯂꯣꯏꯁꯤꯟꯕꯒꯤ ꯃꯇꯥꯡ ꯌꯧꯔꯛꯑꯦ꯫ ꯔꯦꯗ ꯖꯣꯟꯗ ꯑꯩꯗꯤ ꯂꯩ ꯍꯥꯏꯕ ꯇꯥꯔꯦ, ꯌꯥꯝ ꯌꯨꯝ ꯆꯪꯗꯕ 11 ꯃꯟꯊ ꯁꯨꯔꯦ, ꯀꯨꯏꯔꯦ ꯑꯗꯨꯗꯤ꯫ ꯔꯦꯗ ꯖꯣꯟ ꯑꯦꯔꯤꯌꯥꯗꯁꯨ ꯂꯩ꯫ ꯀꯤꯖꯩꯌꯦ ꯑꯗꯨꯗꯤ꯫ ꯆꯦꯛꯁꯤꯟ ꯆꯦꯛꯁꯤꯟꯅ ꯂꯩꯌꯨ ꯍꯥꯏꯕ ꯋꯥꯐꯝꯁꯤꯃ ꯊꯝꯖꯒꯦ꯫ ꯆꯦ ꯌꯦꯡꯕꯒꯤ ꯄꯦꯟꯕ ꯅꯥꯏꯗꯦ, ꯂꯥꯏꯚ ꯂꯣꯏꯁꯤꯟꯈꯤꯅꯨ, ꯃꯤꯁꯥ ꯔꯣꯁ꯫ ꯄꯨꯡꯁꯦ ꯌꯥꯝ ꯍꯧꯖꯤꯜꯂꯛꯑꯦ, ꯌꯥꯝ ꯀꯨꯏꯅ ꯊꯥꯔꯔꯣꯏꯒꯦ꯫ ꯀꯩꯃꯤꯗ ꯑꯃꯨꯛ ꯃꯥꯏ ꯑꯣꯟꯁꯜꯂꯨꯔꯒꯦ꯫ ꯀꯩꯃꯤ ꯑꯃꯨꯛ ꯂꯥꯛꯑꯅꯤ, ꯍꯌꯦꯡꯒꯤ ꯁꯦꯝꯗꯧꯕ ꯂꯩꯌꯦ, ꯑꯗꯨꯗꯨꯅꯅꯦ꯫ ꯂꯥꯏꯚ ꯂꯣꯏꯁꯤꯜꯂꯛꯄꯒꯤ ꯃꯇꯝ ꯌꯧꯔꯛꯑꯕꯅꯤꯅ ꯕꯥꯏ ꯕꯥꯏ ꯆꯦꯆꯦ ꯑꯅꯤ, ꯑꯕꯦꯝ ꯄꯨꯌꯥꯝ, ꯕꯥꯏ ꯕꯥꯏ꯫ ꯒꯨꯗ ꯑꯥꯐꯇꯔꯅꯨꯟ ꯁꯣꯅꯝ ꯑꯃꯗꯤ ꯂꯤꯁꯥ, ꯀꯔꯤ ꯃꯊꯦꯜ ꯆꯥꯔꯒꯦ? ꯑꯃꯃꯝꯇ ꯈꯨꯝꯕꯤꯔꯛꯑꯣ꯫ ꯆꯥꯎꯕ ꯊꯥꯡꯖꯝ, ꯑꯩꯅ ꯁꯧꯒ꯭ꯔꯤ ꯊꯣꯡꯕ ꯆꯥꯔꯛꯑꯦ꯫ ꯑꯩꯅ ꯌꯦꯟ ꯊꯣꯡꯕ꯫ ꯊꯥꯒꯠꯆꯔꯤ ꯏꯆꯜ ꯑꯅꯤꯕꯨ, ꯒꯣꯗ ꯕ꯭ꯂꯦꯁ ꯌꯨ ꯑꯅ ꯑꯣꯀ꯭ꯔꯝ ꯔꯣꯅꯥꯜꯗꯣꯅ ꯊꯝꯃꯛꯏ꯫ ꯑꯩꯈꯣꯏꯒꯤ ꯁꯥꯏꯠꯇꯒꯤꯁꯨ꯫ ꯀꯩꯃꯤꯒꯤ ꯑꯣꯏꯅ ꯇꯧꯕꯤꯌꯣ ꯍꯥꯏꯒꯗꯕ ꯃꯥꯜꯂꯦꯀꯣ꯫ ꯑꯗꯣ ꯗꯥꯏꯂꯣꯛꯇꯣ ꯃꯇꯦꯛ ꯑꯃ ꯍꯥꯏꯕꯗꯣ꯫ ꯑꯣ, ꯌꯥꯔꯦꯅꯦ꯫ ꯑꯗꯨꯗꯤ ꯀꯩꯃꯤꯒꯤ ꯑꯣꯏꯔꯒꯗꯤꯅꯦ, ꯃꯃꯥꯒꯤ ꯑꯃ ꯇꯧꯔꯛꯑꯒꯦꯕꯀꯣ, ꯍꯥꯏꯕꯗꯤ ꯃꯇꯝꯁꯨ ꯂꯣꯏꯁꯤꯜꯂꯛꯑꯕꯅꯤꯅ ꯃꯣꯏꯅ ꯑꯃꯨꯛ ꯈꯜꯂꯒ ꯂꯩꯕꯒꯤ ꯇꯥꯏꯃꯤꯡꯗꯣ ꯑꯗꯨꯗꯣ ꯑꯣꯏꯍꯜꯂꯒꯨꯝꯁꯦ꯫ ꯑꯩ ꯊꯦꯡꯅꯕ ꯃꯇꯦꯛ ꯑꯃ ꯁꯨꯝ ꯇꯧꯁꯟꯖꯔꯛꯑꯒꯦꯀꯣ꯫ ꯊꯔꯤꯛꯀꯤ ꯃꯃꯥ ꯃꯆꯥꯗꯣ ꯑꯩꯅ ꯑꯗꯨꯝ ꯁꯥꯖꯕꯅꯦ꯫ ꯑꯗꯨꯗꯒꯤ ꯃꯇꯦꯛ ꯑꯃ ꯂꯧꯈꯠꯂꯒ ꯑꯩ ꯑꯗꯨꯃꯥꯏꯅ ꯇꯧꯖꯔꯛꯀꯦ꯫ Thanks sister, ꯂꯨꯋꯥꯡꯅ thanks sister. ꯑꯩꯈꯣꯏꯅ ꯇꯝꯂꯛꯄꯗ ꯊꯦꯡꯅꯔꯔꯣꯏꯗꯕ ꯑꯁꯨꯛ ꯀꯥꯟꯅꯔꯕ ꯃꯅꯤꯄꯨꯔꯒꯤ ꯍꯤꯁꯇ꯭ꯔꯤ ꯑꯃꯕꯨ ꯄꯨꯄꯨ ꯐꯣꯛ ꯆꯦꯅꯦꯜꯁꯤꯅ ꯈꯪꯍꯟꯕꯤꯕꯒꯤꯗꯃꯛ ꯌꯥꯝ ꯊꯥꯒꯠꯆꯔꯤ ꯍꯥꯏ꯫ ꯍꯣꯏ, ꯑꯩꯈꯣꯏꯒꯤ ꯄꯥꯟꯗꯝꯁꯨ ꯑꯗꯨꯃꯛꯅꯤ, ꯃꯌꯥꯝꯗ ꯈꯪꯉꯔꯣꯏꯗꯕ, ꯃꯨꯠꯈ꯭ꯔꯒꯗꯕ ꯋꯥꯔꯤ, ꯑꯩꯈꯣꯏꯒꯤ ꯃꯅꯤꯄꯨꯔꯒꯤ ꯅꯨꯡꯁꯤ ꯅꯨꯡꯁꯤꯕ ꯍꯤꯁꯇ꯭ꯔꯤ, ꯊꯧꯅꯥ ꯐꯕ ꯀꯌꯥꯒꯤ ꯂꯩꯔꯤ꯫ ꯁꯤꯒꯨꯝꯕ ꯋꯥꯔꯤꯁꯤꯡꯁꯦ ꯃꯌꯥꯝꯗ ꯅꯧꯍꯧꯅꯅ ꯑꯃꯨꯛ ꯈꯪꯍꯟꯕ, ꯌꯦꯡꯍꯟꯕ ꯍꯥꯏꯕꯁꯦ ꯄꯨꯄꯨ ꯇꯤꯚꯤꯒꯤ ꯄꯥꯟꯗꯝꯅꯤ꯫ ꯑꯩ ꯗꯥꯏꯂꯣꯛ ꯃꯇꯦꯛ ꯑꯃꯇꯪ ꯇꯧꯖꯒꯦ, ꯀꯃꯦꯟꯗꯤ ꯈꯔ ꯑꯗꯨꯝ ꯂꯥꯛꯏ꯫ ꯑꯗꯨꯒ ꯗꯥꯏꯂꯣꯛꯇꯨ ꯇꯧꯔꯒ ꯃꯇꯝꯁꯦ ꯆꯞ ꯆꯥꯅꯁꯨ 50ꯗ ꯌꯧꯁꯜꯂꯛꯑꯦ꯫ ꯂꯣꯏꯁꯤꯟꯅꯕ ꯇꯧꯁꯤ꯫ ꯏꯃꯥꯒꯤ ꯏꯕꯦꯝꯃ, ꯏꯃꯥꯅ ꯅꯉꯣꯟꯗ ꯀꯔꯤ ꯍꯥꯏꯒꯗꯕꯅꯣ ꯈꯪꯗꯦ꯫ ꯅꯥꯄꯟ ꯀꯩꯃꯤꯒꯤ ꯍꯛꯆꯥꯡꯁꯦ ꯊꯋꯥꯏ ꯌꯥꯎꯗ꯭ꯔꯦꯅꯦ, ꯏꯃꯥꯒꯤ ꯏꯕꯦꯝꯃ꯫ ꯃꯇꯦꯛ ꯑꯃꯇꯪꯒ ꯌꯦꯡꯉꯣꯏ, ꯏꯃꯥ ꯋꯥ ꯍꯥꯏꯒꯦ꯫ ꯊꯋꯥꯏ ꯌꯥꯎꯗ꯭ꯔꯕ ꯍꯛꯆꯥꯡ ꯍꯥꯏꯕꯁꯦ ꯑꯁꯤꯕꯒ ꯄꯥꯡꯈꯛꯅꯤ ꯏꯕꯦꯝꯃ꯫ ꯁꯤ ꯃꯇꯦꯛꯁꯤꯗꯪ ꯊꯝꯖꯒꯦ꯫ ꯍꯥꯞꯇ꯭ꯔꯤꯕ ꯏꯄꯤꯁꯣꯠꯀꯤ ꯑꯣꯏꯒꯅꯤ ꯁꯤꯁꯦ, ꯍꯌꯦꯡ ꯂꯥꯛꯄꯗ ꯁꯣꯏꯗꯅ ꯌꯥꯎꯔꯛꯀꯅꯤ꯫ ꯍꯥꯏꯕ꯫ 47 ꯃꯤꯅꯠ ꯆꯠꯁꯜꯂꯛꯑꯦ, ꯈꯔꯗꯤ ꯂꯥꯛꯏ꯫ ꯀꯩꯃꯤꯒꯤ ꯃꯇꯥꯡ ꯇꯧꯕꯤ ꯇꯧꯈ꯭ꯔꯦꯀꯣ꯫ You coming, coming, not coming. ꯃꯀꯛ ꯃꯌꯨꯝ ꯐꯥꯔꯨꯛ ꯀꯥꯔꯟ ꯇꯥꯔꯦ ꯉꯁꯤꯗꯤ ꯌꯥꯝꯅ꯫ ꯌꯥꯝ ꯁꯥꯎꯅꯕꯒꯤ ꯗꯥꯏꯂꯣꯛ ꯇꯧꯔꯝꯃꯣ꯫ ꯀꯩ ꯃꯇꯥꯡꯅꯣ ꯇꯧꯗꯣꯏꯁꯤꯕꯣ? ꯑꯗꯨꯃꯗꯤ ꯈꯪꯗ꯭ꯔꯦ꯫ ꯗꯥꯏꯂꯣꯛ ꯀꯃꯦꯟꯗꯤ ꯃꯌꯥꯝ ꯂꯥꯛꯏ, ꯑꯗꯨꯕꯨ ꯄꯥꯕ ꯆꯤꯊꯍꯧꯕ ꯈꯣꯠꯄ ꯌꯥꯎꯔꯒꯁꯨ ꯃꯌꯥꯝꯅ ꯉꯥꯛꯄꯤꯌꯨ꯫ ꯉꯁꯤꯒꯤ ꯑꯣꯏꯅꯗꯤ ꯂꯥꯏꯚꯁꯦ ꯃꯇꯥꯡ ꯑꯁꯤꯗ ꯑꯩꯈꯣꯏ ꯂꯣꯏꯁꯤꯟꯖꯔꯒꯦ꯫ Thank you, ꯅꯥꯎꯕꯤ ꯅꯤꯡꯊꯧꯖꯝ, ꯌꯥꯝ ꯅꯨꯡꯁꯤ ꯁꯣꯅꯝ, thank you. ꯐꯔꯦ, ꯑꯗꯨꯗꯤ ꯃꯌꯥꯝ ꯃꯊꯪꯒꯤ ꯐ꯭ꯔꯥꯏꯗꯦꯗ ꯑꯃꯨꯛ ꯊꯦꯡꯅꯔꯁꯤ꯫ ꯕꯥꯏ ꯕꯥꯏ ꯃꯌꯥꯝ꯫